ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯂꯤꯛꯂꯨ ꯋꯥꯔꯤ ꯑꯗꯨꯒꯤ 13ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯋꯥꯏꯅꯨ ꯂꯩꯃ ꯂꯥꯏꯔꯤꯛ ꯑꯗꯨ ꯃꯃꯥꯡꯃꯛꯇꯗ ꯊꯝꯃꯤ꯫ ꯃꯃꯥꯡꯊꯛꯇ ꯃꯍꯥꯛꯅ ꯇꯧꯈꯤꯕ ꯊꯕꯛ ꯑꯗꯨꯗ ꯁꯥꯃꯨ ꯃꯥꯏ ꯄꯥꯛꯄ ꯉꯝꯍꯧꯗꯕꯒꯤ ꯑꯗꯨꯃꯛ ꯃꯁꯥꯗꯨ ꯅꯤꯡꯉꯝꯗꯕ ꯑꯃ ꯂꯣꯏꯅꯗꯨꯅ ꯂꯩꯈꯤ꯫ ꯍꯟꯗꯛꯃꯨꯛꯀꯤ ꯈꯣꯡꯐꯝ ꯑꯁꯤꯗꯤ ꯁꯣꯏꯕ ꯌꯥꯗꯦ ꯈꯟ ꯆꯦꯛꯁꯤꯟꯅ ꯊꯧꯔꯥꯡꯏ꯫ ꯋꯥꯏꯅꯨ ꯂꯩꯃꯅ, "ꯍꯟꯗꯛꯃꯨꯛ ꯑꯁꯤꯒ ꯁꯣꯏꯔꯕꯗꯤ, ꯁꯥꯃꯨ ꯃꯥꯏ ꯄꯥꯛꯇ꯭ꯔꯕꯗꯤ, ꯏꯈꯣꯡ ꯑꯁꯤꯅ ꯊꯥꯡ ꯃꯅꯥꯛꯇ ꯆꯠꯂꯒ ꯈꯨꯠꯁꯨ ꯊꯥꯡꯅ ꯊꯤꯟꯗꯨꯅ ꯍꯥꯠꯀꯗꯕꯅꯤ꯫ ꯃꯃꯥꯡꯗ ꯆꯅꯤꯡ ꯇꯨꯔꯦꯜꯗ ꯀꯨꯝꯗꯨꯅ ꯐꯥꯔꯛꯈꯤꯕ ꯂꯦꯝꯂꯩ ꯉꯥ ꯑꯗꯨ ꯉꯥꯌꯣꯛ ꯆꯐꯨ ꯑꯗꯨꯗ ꯌꯥꯎꯏ꯫" ꯆꯐꯨ ꯑꯗꯨꯁꯨ ꯃꯍꯥꯛꯀꯤ ꯃꯃꯥꯡꯗ ꯊꯝꯃꯤ꯫ ꯋꯥꯏꯅꯨ ꯂꯩꯃꯅ, "ꯂꯦꯝꯂꯩ ꯑꯁꯤ ꯏꯈꯨꯠꯃꯛꯅ ꯍꯥꯠꯀꯗꯕꯅꯤ꯫ ꯉꯁꯤꯗꯤ ꯈꯪꯒꯅꯤꯗꯅ꯫" ꯐꯝꯃꯦꯜ ꯑꯗꯨꯗ ꯃꯈꯣꯡ ꯈꯣꯡꯒ꯭ꯔꯥꯏ ꯆꯜꯂꯒ ꯐꯝꯊꯩ꯫ ꯃꯃꯤꯠ ꯑꯗꯨ ꯆꯦꯠꯅ ꯎꯏꯁꯤꯟꯗꯨꯅ ꯃꯃꯥ ꯒꯨꯔꯨꯕꯨ ꯍꯥꯟꯅ ꯈꯨꯔꯨꯝꯖꯩ꯫ ꯃꯃꯥꯡꯗ ꯂꯩꯔꯤꯕ ꯂꯥꯏꯔꯤꯛ ꯑꯗꯨ ꯐꯥꯛꯇꯣꯛꯇꯨꯅ ꯂꯃꯥꯏ ꯑꯃꯈꯛ ꯊꯤꯔꯤ꯫ ꯂꯃꯥꯏ ꯑꯗꯨꯗ ꯌꯦꯡ ꯃꯆꯤꯜ ꯑꯗꯨꯗ ꯁꯣꯜꯂꯤ꯫ ꯀꯥꯏꯔꯣꯜ ꯑꯗꯨ ꯃꯆꯤꯜꯗ ꯊꯨꯅ ꯌꯥꯡꯅ ꯁꯣꯜꯂꯤ꯫ ꯑꯗꯨꯒ ꯃꯈꯨꯠ ꯑꯗꯨꯅ ꯆꯐꯨ ꯑꯗꯨꯗ ꯌꯥꯎꯔꯤꯕ ꯂꯦꯝꯂꯩ ꯉꯥ ꯑꯗꯨ ꯃꯈꯨꯠꯃꯛꯅ ꯃꯦꯠꯈꯥꯏꯗꯨꯅ ꯍꯥꯠꯇꯣꯛꯏ꯫ ꯋꯥꯏꯅꯨ ꯂꯩꯃꯅ, "ꯇꯁ, ꯀꯝꯗꯧꯏ?" ꯑꯁꯤ ꯍꯥꯏꯔꯒ ꯋꯥꯏꯅꯨ ꯂꯩꯃ ꯃꯈꯣꯜ ꯊꯣꯛꯅ ꯅꯣꯛꯊꯣꯛꯏ꯫ ꯑꯁꯣꯝꯗꯅ ꯁꯥꯖꯧ ꯑꯗꯣ ꯃꯪꯂꯥꯛꯅꯩ꯫ ꯃꯪꯂꯥꯛꯅꯕ ꯑꯍꯤꯡ ꯑꯗꯣ ꯃꯗꯣꯝ ꯋꯥꯅ ꯈꯥꯡꯖꯩ꯫ ꯃꯃꯩ ꯊꯪꯅ ꯃꯍꯥꯛ ꯃꯪꯂꯥꯛꯅꯗꯨꯅ ꯇꯥꯏꯕꯪ ꯊꯥꯗꯣꯛꯂꯤ꯫ ꯊꯋꯥꯏ ꯑꯗꯨ ꯍꯛꯆꯥꯡꯗꯨꯗꯒꯤ ꯊꯣꯛꯂꯛꯇꯨꯅ ꯃꯥꯂꯪꯂꯛꯇ ꯇꯤꯟꯈ꯭ꯔꯦ꯫ ꯋꯥꯏꯅꯨ ꯂꯩꯃꯅ, "ꯏꯃꯥ ꯔꯥꯁꯤ ꯇꯣꯝꯕꯤ, ꯉꯁꯤꯗꯤ ꯅꯆꯥꯅ ꯅꯍꯥꯛꯀꯤ ꯂꯃꯟ ꯈꯨꯝꯂꯤ꯫ ꯏꯃꯥ, ꯅꯆꯥꯅ ꯇꯧꯔꯤꯕꯁꯤ ꯑꯃꯨꯛꯇ ꯂꯩꯆꯤꯜ ꯄꯣꯡꯐꯥꯏ ꯍꯥꯡꯗꯣꯛꯇꯅ ꯅꯃꯤꯠ ꯄꯦꯟꯅꯕꯨ ꯌꯦꯡꯂꯔꯣ꯫" ꯑꯁꯤ ꯍꯥꯏꯗꯨꯅ ꯋꯥꯏꯅꯨ ꯂꯩꯃ ꯃꯃꯤꯠ ꯑꯗꯨꯗ ꯄꯤꯔꯥꯡ ꯁꯤꯟꯊꯗꯨꯅ ꯀꯞꯆꯩ꯫ ꯃꯤꯠꯂꯨꯗꯒꯤ ꯄꯤꯔꯥꯡ ꯃꯔꯤꯛ ꯑꯃꯠꯇ ꯁꯤꯟꯊꯗ꯭ꯔꯤꯕ ꯀꯨꯏꯔꯕꯅꯤ꯫ ꯑꯁꯨꯝꯅ ꯑꯍꯤꯡ ꯑꯗꯨ ꯍꯧꯈ꯭ꯔꯦ꯫ ꯊꯝꯕꯥꯜ ꯉꯧꯕꯤ ꯑꯌꯨꯛ ꯑꯗꯨ ꯉꯟꯅ ꯍꯧꯒꯠꯆꯩ꯫ ꯃꯆꯤꯜ ꯃꯌꯥꯗꯨ ꯁꯦꯡꯗꯣꯛ ꯏꯔꯨ ꯁꯥꯗꯦꯡꯂꯒ ꯃꯄꯨꯔꯣꯏꯕꯒꯤ ꯀꯥꯗꯨꯗ ꯆꯪꯗꯨꯅ ꯀꯥꯡꯈꯜ ꯑꯗꯨ ꯍꯥꯏꯒꯠꯂꯤ꯫ ꯊꯝꯕꯥꯜ ꯉꯧꯕꯤꯅ, "ꯏꯁꯤꯁꯤꯅ ꯇꯨꯝꯂꯤꯅꯤ, ꯍꯧꯗꯣꯛꯂꯒꯨꯝꯂꯒꯦꯗ, ꯇꯨꯝꯖꯔꯁꯅꯨ꯫ ꯃꯁꯥꯁꯤꯕꯨ ꯈꯔ ꯅꯨꯡꯉꯥꯏꯔꯕ꯭ꯔꯥ ꯈꯪꯗꯦ꯫" ꯑꯁꯤ ꯍꯥꯏꯗꯨꯅ ꯊꯝꯕꯥꯜ ꯉꯧꯕꯤ ꯆꯥꯛꯈꯨꯝ ꯆꯪꯗꯨꯅ ꯃꯄꯨꯔꯣꯏꯕꯒꯤ ꯆꯥꯅꯕ ꯍꯥꯏꯗꯨꯅ ꯆꯝꯐꯨꯠ ꯑꯗꯨ ꯐꯨꯠꯂꯤ꯫ ꯆꯝꯐꯨꯠ ꯑꯗꯨ ꯐꯨꯠꯄ ꯂꯣꯏꯔꯗꯨꯅ ꯀꯣꯟ ꯑꯃꯗ ꯍꯥꯞ ꯄꯨꯗꯨꯅ ꯆꯪꯉꯛꯏ꯫ ꯊꯝꯕꯥꯜ ꯉꯧꯕꯤꯅ, "ꯃꯣꯏ ꯄꯥꯕꯨꯡ, ꯍꯧꯒꯠꯂꯣꯁꯤ, ꯍꯤꯗꯥꯛ ꯆꯥꯕ ꯃꯇꯝ ꯊꯦꯡꯈꯤꯅꯤꯌꯦ꯫" ꯊꯝꯕꯥꯜ ꯉꯧꯕꯤꯅ ꯃꯄꯨꯔꯣꯏꯕꯒꯤ ꯃꯁꯥ ꯑꯗꯨ ꯄꯥꯏꯗꯨꯅ ꯅꯣꯝꯗꯨꯅ ꯍꯧꯗꯣꯛꯏ꯫ ꯑꯗꯨꯕꯨ ꯃꯄꯨꯔꯣꯏꯕꯗꯨ ꯀꯔꯤꯁꯨ ꯂꯦꯡꯗꯅ ꯑꯗꯨꯃꯛ ꯂꯩꯔꯤ꯫ ꯃꯇꯧ ꯑꯗꯨꯗ ꯊꯝꯕꯥꯜ ꯉꯧꯕꯤ ꯇꯁꯦꯡꯅ ꯄꯥꯈꯠꯄ ꯐꯥꯎꯔꯤ꯫ ꯃꯈꯣꯜ ꯈꯣꯟꯖꯦꯜ ꯑꯗꯨ ꯊꯣꯛꯅ ꯍꯧꯅ ꯂꯥꯎꯅ ꯀꯧꯗꯨꯅ ꯃꯄꯨꯔꯣꯏꯕꯕꯨ ꯍꯧꯗꯣꯛꯏ꯫ ꯑꯗꯨꯕꯨ ꯑꯁꯤꯕ ꯍꯛꯆꯥꯡ ꯑꯗꯨꯅ ꯀꯔꯤꯕꯨ ꯄꯥꯎꯈꯨꯝ ꯄꯤꯔꯛꯇ꯭ꯔꯤ꯫ ꯑꯗꯨꯃꯛ ꯑꯁꯤꯕ ꯍꯛꯆꯥꯡ ꯑꯗꯨꯅ ꯐꯃꯨꯡ ꯑꯗꯨꯗ ꯌꯥꯇꯥꯗꯨꯅ ꯂꯩꯔꯤ꯫ ꯃꯃꯥꯅ ꯀꯞꯄꯒꯤ ꯃꯈꯣꯜ ꯑꯗꯨ ꯃꯅꯤ ꯈꯣꯝꯕꯁꯨ ꯇꯥꯔꯗꯨꯅ ꯐꯃꯨꯡꯗꯒꯤ ꯐꯨꯛ ꯂꯥꯎꯅ ꯍꯧꯒꯠꯂꯛꯇꯨꯅ ꯃꯄꯥꯒꯤ ꯀꯥ ꯇꯝꯅ ꯆꯪꯉꯛꯏ꯫ ꯑꯣꯏꯔꯝꯂꯤꯕ ꯃꯇꯧ ꯑꯗꯨ ꯎꯕꯗ ꯃꯅꯤ ꯈꯣꯝꯕꯁꯨ ꯃꯃꯤꯠꯇꯒꯤ ꯃꯄꯤ ꯇꯥꯈꯤꯕ ꯈꯪꯍꯧꯗꯦ꯫ ꯃꯄꯥꯕꯨ ꯀꯣꯜꯂꯒ ꯀꯞꯆꯩ꯫ ꯃꯅꯤ ꯈꯣꯝꯕꯅ, "ꯄꯥꯕ, ꯄꯥꯕꯅ ꯇꯧꯔꯤꯕꯁꯤꯕꯨ ꯀꯔꯤꯅꯣ? ꯑꯩꯈꯣꯏꯕꯨ ꯊꯥꯗꯣꯛꯇꯨꯅ ꯆꯠꯂꯕ꯭ꯔꯣ ꯄꯥꯕ?" ꯊꯝꯕꯥꯜ ꯉꯧꯕꯤꯅ, "ꯅꯆꯥꯁꯤꯕꯨ ꯀꯅꯥꯗ ꯁꯤꯟꯅꯕꯤꯔꯝꯕꯒꯦ? ꯃꯈꯣꯏ ꯄꯥꯕꯨꯡ ꯆꯠꯈꯤꯕ ꯌꯥꯔꯣꯏꯌꯦ꯫" ꯃꯈꯣꯏꯅ ꯀꯞ ꯂꯥꯎꯕꯒꯤ ꯃꯈꯣꯜ ꯑꯗꯨ ꯌꯨꯝꯊꯪꯅꯕꯁꯤꯡꯅ ꯇꯥꯔꯗꯨꯅ ꯃꯍꯩ ꯃꯍꯩ ꯆꯪꯅꯔꯛꯂꯝꯃꯤ꯫ ꯃꯌꯥꯝ ꯑꯗꯨꯁꯨ ꯃꯇꯧ ꯑꯗꯨꯗ ꯀꯞꯅꯩ꯫ ꯃꯈꯣꯏ ꯈꯔ ꯆꯪꯗꯨꯅ ꯊꯝꯕꯥꯜ ꯉꯧꯕꯤꯕꯨ ꯐꯤꯖꯣꯜ ꯍꯣꯡꯗꯣꯛꯍꯜꯂꯤ꯫ ꯃꯅꯤ ꯈꯣꯝꯕꯁꯨ ꯍꯣꯡꯗꯣꯛꯏ꯫ ꯅꯍꯥ ꯈꯔ, ꯑꯍꯜ ꯈꯔ ꯑꯃꯅ ꯇꯧꯔꯒ ꯑꯁꯤꯕ ꯍꯛꯆꯥꯡ ꯑꯗꯨ ꯃꯄꯥꯜꯗ ꯄꯨꯊꯣꯔꯛꯇꯨꯅ ꯊꯝꯃꯤ꯫ ꯅꯤꯡꯊꯤꯕ ꯀꯩꯔꯦꯜ ꯀꯩꯖꯥꯎ ꯑꯃ ꯁꯦꯝꯗꯨꯅ ꯃꯌꯥꯏ ꯊꯛꯇ ꯑꯁꯤꯕ ꯁꯥꯖꯧꯒꯤ ꯊꯋꯥꯏ ꯌꯥꯎꯗ꯭ꯔꯕ ꯍꯛꯆꯥꯡ ꯍꯤꯞꯍꯜꯂꯤ꯫ ꯑꯗꯨꯒ ꯅꯍꯥ ꯈꯔꯒ ꯂꯣꯏꯅꯔꯒ ꯃꯅꯤ ꯈꯣꯝꯕꯅ ꯃꯃꯥꯡ ꯊꯥꯗꯨꯅ ꯀꯨ ꯑꯗꯨꯕꯨ ꯄꯨꯗꯨꯅ ꯃꯣꯡꯐꯝ ꯇꯝꯅ ꯑꯔꯣꯏꯕ ꯃꯊꯧ ꯃꯉꯝ ꯄꯥꯡꯊꯣꯛꯅꯕꯒꯤꯗꯃꯛꯇ ꯄꯨꯗꯨꯅ ꯂꯥꯛꯏ꯫ ꯇꯥꯟꯖꯥ ꯑꯗꯨꯗ ꯋꯥꯏꯅꯨ ꯂꯩꯃ ꯃꯀꯣꯛ ꯑꯗꯨꯗ ꯄꯣꯠꯆꯩ ꯈꯔ ꯄꯨꯗꯨꯅ ꯑꯊꯦꯟ ꯄꯣꯠꯅꯤ ꯍꯥꯏꯗꯨꯅ ꯊꯋꯥꯡ ꯄꯥꯠꯀꯤ ꯂꯥꯏꯕꯨꯡ ꯇꯝꯗ ꯂꯥꯛꯏ꯫ ꯃꯍꯥꯛꯅ ꯂꯥꯛꯄꯗ ꯁꯥꯖꯧꯒꯤ ꯑꯁꯤꯕ ꯍꯛꯆꯥꯡ ꯑꯗꯨꯅ ꯂꯝꯍꯥꯡ ꯑꯗꯨꯗ ꯃꯩꯔꯤ ꯊꯣꯛꯅ ꯄꯣꯠꯂꯣꯏꯔꯤꯕ, ꯃꯇꯨ ꯃꯆꯥꯅ ꯑꯣꯟꯅ ꯊꯣꯏꯅ ꯀꯞꯂꯤꯕꯗꯨ ꯎꯔꯤ꯫ ꯃꯗꯨꯕꯨ ꯎꯕꯗ ꯋꯥꯏꯅꯨ ꯂꯩꯃ ꯃꯁꯥꯗ ꯄꯨꯡꯄꯦꯟ ꯍꯦꯛ ꯄꯦꯟꯖꯩ꯫ ꯋꯥꯏꯅꯨ ꯂꯩꯃꯅ, "ꯑꯩꯅ ꯊꯥꯛꯄ ꯂꯥꯡꯕꯨ ꯃꯄꯥ ꯆꯨꯝꯗꯦ ꯍꯥꯏꯕ꯭ꯔꯣ? ꯄꯂꯦꯝꯒꯤ ꯂꯃꯜ ꯁꯤꯡꯂꯦ꯫ ꯋꯥꯏꯅꯨ ꯑꯩꯒꯤ ꯄꯨꯛꯅꯤꯡ ꯑꯁꯤ ꯄꯦꯜꯂꯦ ꯍꯩ꯫" ꯃꯃꯤꯠ ꯑꯗꯨꯅ ꯍꯟꯅ ꯌꯦꯡꯂꯝꯗꯅ ꯋꯥꯏꯅꯨ ꯂꯩꯃ ꯂꯥꯏꯕꯨꯡ ꯇꯝꯅ ꯂꯥꯛꯏ꯫ ꯂꯥꯏꯕꯨꯡ ꯑꯗꯨ ꯌꯧꯔꯝꯗꯥꯏꯗꯨꯗ ꯂꯩꯔꯛ ꯑꯗꯨꯗ ꯅꯨꯡ ꯃꯆꯤꯜ ꯍꯦꯟꯒꯠꯇꯨꯅ ꯂꯩꯔꯤꯕꯗꯨꯗ ꯃꯈꯣꯡ ꯑꯗꯨ ꯂꯧꯁꯤꯟꯗꯨꯅ ꯈꯨꯗꯤ ꯑꯗꯨ ꯊꯤ꯫ ꯃꯀꯣꯛꯇ ꯍꯥꯞꯂꯤꯕ ꯄꯨꯔꯛꯄ ꯍꯩꯔꯨꯛꯀꯤ ꯆꯦꯡ ꯃꯅꯥ ꯃꯁꯤꯡ ꯑꯗꯨ ꯂꯩꯃꯥꯏꯊꯛꯇ ꯂꯣꯏꯅꯃꯛ ꯍꯩꯗꯣꯛꯇꯨꯅ ꯇꯥꯏ꯫ ꯃꯗꯨꯕꯨ ꯌꯦꯡꯂꯒ ꯋꯥꯏꯅꯨ ꯂꯩꯃ ꯃꯊꯟꯇ ꯃꯆꯤꯜ ꯑꯗꯨꯗ ꯁꯣꯟꯖꯩ꯫ ꯋꯥꯏꯅꯨ ꯂꯩꯃꯅ, "ꯍꯦ ꯊꯧꯗꯨ, ꯅꯪꯁꯨ ꯑꯩꯒꯤ ꯂꯝꯕꯤꯗ ꯈꯨꯔꯧꯕ ꯊꯥꯡꯕ ꯑꯣꯏꯔꯤꯕ꯭ꯔꯥ? ꯑꯩꯅ ꯄꯨꯔꯛꯄ ꯆꯦꯡꯖꯥ ꯑꯁꯤ ꯆꯥꯅꯤꯡꯗ꯭ꯔꯕꯗꯤ ꯐꯔꯦ, ꯆꯥꯔꯨꯅꯨ꯫" ꯑꯁꯤ ꯍꯥꯏꯔꯒ ꯋꯥꯏꯅꯨ ꯂꯩꯃ ꯃꯈꯣꯡ ꯑꯗꯨꯅ ꯌꯥꯡꯗꯧ ꯂꯝꯕꯤꯗ ꯆꯥꯏꯊꯣꯛꯇꯨꯅ ꯇꯥꯔꯤꯕ ꯆꯦꯡꯖꯥ ꯑꯗꯨꯗ ꯃꯈꯣꯡ ꯑꯅꯤ ꯑꯗꯨꯅ ꯆꯕꯦꯠ ꯆꯕꯦꯠ ꯅꯦꯠꯁꯤꯜꯂꯤ꯫ ꯋꯥꯏꯅꯨ ꯂꯩꯃ ꯃꯃꯥꯏꯗꯨꯅ ꯁꯪꯂꯦꯟ ꯑꯗꯣꯝꯗ ꯍꯟꯅ ꯌꯦꯡꯂꯝꯗ ꯆꯨꯝꯗ꯭ꯔꯤꯡ ꯍꯤꯊꯥꯡꯐꯝ ꯑꯗꯨ ꯇꯝꯅ ꯂꯥꯛꯏ꯫ ꯍꯤꯊꯥꯡꯐꯝ ꯑꯗꯨꯗ ꯂꯩꯁꯅꯥ ꯃꯊꯟꯇ ꯂꯩꯔꯝꯃꯤ꯫ ꯂꯩꯁꯅꯥ ꯍꯤ ꯑꯗꯨꯗ ꯀꯥꯈꯠꯇꯨꯅ ꯂꯩꯔꯝꯃꯤ꯫ ꯃꯗꯨꯕꯨ ꯎꯕꯗ ꯋꯥꯏꯅꯨ ꯂꯩꯃꯅ ꯂꯩꯁꯅꯥꯕꯨ ꯌꯦꯡꯅ ꯍꯥꯏꯔꯛꯂꯝꯃꯤ, ꯀꯧꯔꯛꯂꯝꯃꯤ꯫ "ꯂꯩꯁꯅꯥ, "ꯂꯩꯁꯅꯥ!" ꯂꯩꯁꯅꯥꯁꯨ ꯃꯍꯥꯛꯄꯨ ꯀꯧꯔꯤꯕꯗꯨ ꯇꯥꯔꯗꯨꯅ ꯃꯃꯥꯏꯗꯨ ꯂꯩꯊꯣꯔꯛꯏ꯫ ꯋꯥꯏꯅꯨ ꯂꯩꯃꯅ, "ꯏꯅꯦꯅꯦ, ꯅꯪꯕꯨ ꯀꯗꯥꯏ ꯆꯠꯂꯨꯕꯅꯣ?" ꯂꯩꯁꯅꯥꯅ, "ꯏꯕꯨꯡ ꯊꯝꯕꯧ ꯊꯤꯕ ꯂꯥꯛꯄꯅꯤ, ꯑꯗꯨꯕꯨ ꯃꯐꯝ ꯑꯁꯤꯗ ꯂꯩꯔꯝꯗ꯭ꯔꯦ, ꯍꯜꯂꯒꯦ ꯍꯥꯏꯗꯨꯅ ꯇꯧꯔꯝꯕꯅꯤ꯫" ꯋꯥꯏꯅꯨ ꯂꯩꯃꯅ, "ꯑꯣꯟꯊꯣꯛꯅ ꯇꯥꯟꯖꯥ ꯆꯥꯅꯈ꯭ꯔꯦꯗ, ꯑꯩꯁꯨ ꯊꯋꯥꯡ ꯈꯨꯟꯖꯤꯜ ꯑꯗꯣꯝꯗ ꯆꯠꯀꯦ ꯍꯥꯏꯗꯨꯅ ꯂꯥꯛꯂꯤꯕꯅꯤ, ꯄꯨꯟꯅ ꯆꯠꯃꯤꯟꯅꯈ꯭ꯔꯁꯤ꯫" ꯂꯩꯁꯅꯥꯅ, "ꯍꯣꯏꯅꯦ, ꯍꯤ ꯑꯁꯤꯗ ꯍꯦꯛꯇꯃꯛ ꯀꯥꯈꯠꯄꯤꯔꯛꯎ꯫" ꯋꯥꯏꯅꯨ ꯂꯩꯃ ꯍꯤ ꯑꯗꯨꯗ ꯀꯥꯈꯠꯇꯨꯅ ꯃꯐꯝ ꯆꯥꯅ ꯐꯝꯊꯩ꯫ ꯂꯩꯁꯅꯥꯅ ꯅꯧ ꯑꯗꯨ ꯄꯥꯏꯗꯨꯅ ꯏꯃꯥꯏ ꯑꯗꯨꯗ ꯍꯣꯜꯂꯤ꯫ ꯂꯩꯁꯅꯥꯕꯨ ꯌꯦꯡꯅ ꯋꯥꯏꯅꯨ ꯂꯩꯃꯅ ꯍꯥꯏꯔꯛꯏ, "ꯑꯗꯨꯉꯩ ꯅꯃꯥ ꯀꯗꯝꯅꯨ ꯑꯗꯨ ꯂꯩꯔꯤꯉꯩꯗꯗꯤ ꯃꯍꯥꯛꯅ ꯋꯥꯒꯩ ꯍꯤ ꯑꯁꯤ ꯍꯣꯟꯗꯨꯅ ꯑꯩꯍꯥꯛꯅ ꯇꯣꯡꯂꯤꯕꯅꯤ꯫ ꯋꯥꯒꯩ ꯍꯤꯕꯨ ꯍꯣꯟꯕ ꯑꯣꯟꯊꯣꯛꯅ ꯍꯩꯈ꯭ꯔꯕꯅꯤ ꯅꯃꯥꯗꯣ꯫" ꯂꯩꯁꯅꯥꯅ, "ꯏꯅꯦ, ꯑꯗꯨ ꯀꯔꯤꯒꯨꯝꯕ ꯑꯃꯠꯇ ꯍꯪꯖꯒꯦ꯫" ꯋꯥꯏꯅꯨ ꯂꯩꯃꯅ, "ꯀꯔꯤꯅꯣ ꯍꯦꯛꯇꯃꯛ ꯍꯪꯉꯣ꯫" ꯂꯩꯁꯅꯥꯅ, "ꯅꯍꯥꯟ ꯊꯦꯡꯅꯕꯗꯁꯨ ꯏꯅꯦꯒꯤ ꯃꯤꯡ ꯈꯪꯍꯧꯗꯦ, ꯂꯩꯐꯝꯁꯨ ꯈꯪꯍꯧꯗꯦ꯫ ꯑꯃꯨꯛꯇ ꯍꯥꯏꯕꯤꯌꯨ꯫" ꯋꯥꯏꯅꯨ ꯂꯩꯃꯅ, "ꯑꯣ, ꯑꯣ, ꯑꯗꯨ ꯑꯣꯏꯔꯦ꯫ ꯑꯩꯕꯨꯗꯤ ꯆꯅꯤꯡꯈꯣꯜꯗꯒꯤꯅꯦ, ꯃꯤꯡꯅ ꯇꯔꯪꯈꯣꯝꯕꯤ꯫" ꯂꯩꯁꯅꯥꯅ, "ꯑꯣ, ꯑꯣ, ꯑꯗꯣ ꯏꯅꯦꯕꯨ ꯆꯅꯤꯡꯈꯣꯜꯗꯒꯤ ꯋꯥꯏꯅꯨ ꯂꯩꯃ ꯍꯥꯏꯕ ꯃꯤꯁꯛ ꯑꯗꯨꯕꯨ ꯈꯪꯕꯤꯕ꯭ꯔꯣ?" ꯂꯩꯁꯅꯥꯒꯤ ꯋꯥꯍꯪ ꯑꯗꯨꯗ ꯋꯥꯏꯅꯨ ꯂꯩꯃ ꯉꯥꯏꯍꯥꯛꯇꯤ ꯈꯧꯇꯛ ꯆꯥꯏ꯫ ꯋꯥꯏꯅꯨ ꯂꯩꯃꯅ, "ꯑꯩꯗꯤ ꯈꯪꯗꯦꯕꯣ, ꯑꯃꯨꯛꯇꯕꯨ ꯇꯥꯗꯦ, ꯀꯅꯥꯅꯣ ꯃꯍꯥꯛꯄꯣ?" ꯂꯩꯁꯅꯥꯅ, "ꯂꯥꯏ ꯇꯤꯟ ꯁꯥꯟꯅꯕ ꯑꯃꯥꯏꯕꯤꯅꯤ ꯍꯥꯏ, ꯑꯇꯩꯗꯤ ꯊꯣꯏꯅ ꯈꯪꯂꯨꯗ꯭ꯔꯤ꯫ ꯇꯔꯪꯈꯣꯝꯕꯤ ꯍꯥꯏꯔꯤꯕ ꯃꯤꯡꯂꯦꯟ ꯑꯁꯤ ꯆꯍꯤ ꯀꯌꯥ ꯂꯣꯠꯁꯤꯟꯗꯨꯅ ꯊꯝꯈꯤꯕꯅ ꯀꯅꯥꯅꯁꯨ ꯈꯪꯍꯧꯈꯤꯗ꯭ꯔꯤ꯫ ꯃꯗꯨꯅ ꯋꯥꯏꯅꯨ ꯂꯩꯃ ꯃꯁꯥ ꯑꯗꯨ ꯃꯤꯌꯥꯝ ꯃꯃꯥꯡꯗ ꯂꯣꯠꯄꯗ ꯃꯇꯦꯡ ꯑꯣꯏ꯫" ꯃꯈꯣꯏ ꯑꯅꯤ ꯋꯥꯔꯤ ꯁꯥꯗꯨꯅ ꯑꯁꯨꯝ ꯂꯥꯛꯄꯅ ꯍꯧꯖꯤꯛꯇꯤ ꯂꯩꯁꯅꯥ ꯃꯌꯨꯝ ꯌꯧꯔꯗꯨꯅ ꯂꯩꯍꯧꯔꯤ꯫ ꯋꯥꯏꯅꯨ ꯂꯩꯃ ꯃꯊꯟꯗ ꯃꯈꯥ ꯄꯥꯡꯅ ꯑꯗꯨꯃꯛ ꯆꯠꯈ꯭ꯔꯤ꯫ ꯅꯨꯄꯤ ꯑꯗꯨꯕꯨ ꯌꯦꯡ ꯂꯩꯁꯅꯥ ꯃꯊꯟꯗ ꯁꯣꯟꯖꯩ꯫ "ꯉꯥꯎꯕꯨ ꯉꯥꯎꯕ꯭ꯔꯥ ꯈꯪꯗꯦ, ꯑꯁꯤꯒꯤ ꯅꯨꯄꯤ ꯑꯁꯤ ꯄꯨꯔꯥ ꯃꯇꯥ ꯑꯃꯅꯤ꯫ ꯃꯤꯠꯌꯦꯡꯁꯤ ꯅꯥꯌꯦꯡꯁꯤ ꯑꯣꯟꯊꯣꯛꯅ ꯀꯤꯖꯈ꯭ꯔꯦ꯫ ꯃꯇꯨꯡꯗ ꯊꯦꯡꯅꯕꯗ ꯆꯠꯃꯤꯟꯅꯕꯒ ꯌꯥꯕ ꯅꯠꯇꯦ꯫ ꯃꯇꯧ ꯑꯁꯤꯕꯨ ꯍꯨꯔꯥꯟꯕꯒꯨꯝ ꯀꯤꯔꯨꯞ ꯀꯤꯔꯨꯞ꯫" ꯑꯁꯤ ꯍꯥꯏꯗꯨꯅ ꯂꯩꯁꯅꯥ ꯀꯣꯟꯊꯣꯡ ꯑꯗꯨ ꯍꯥꯡꯇꯣꯛ ꯃꯌꯨꯝ ꯇꯝꯅ ꯆꯪꯉꯛꯏ꯫ ꯂꯩꯁꯅꯥ ꯃꯌꯨꯝ ꯑꯗꯨꯗ ꯆꯪꯉꯨꯔꯒ ꯃꯅꯦ ꯊꯣꯏꯅꯨ ꯍꯣꯏꯒꯤ ꯃꯌꯨꯝ ꯇꯝꯅ ꯂꯥꯛꯏ꯫ ꯂꯩꯁꯅꯥꯅ, "ꯏꯅꯦ, ꯇꯥ ꯊꯝꯕꯧꯗꯣ ꯍꯤꯊꯥꯡꯐꯝ ꯑꯁꯣꯝꯗꯗꯤ ꯂꯩꯍꯧꯗꯦ, ꯀꯗꯣꯝꯗꯕꯨ ꯆꯠꯈꯤꯕꯅꯣ ꯈꯪꯗꯦ꯫" ꯊꯣꯏꯅꯨꯅ, "ꯃꯐꯝ ꯑꯃꯗ ꯂꯩꯖꯔꯝꯂꯁꯤꯅꯤꯁꯤ, ꯑꯗꯨꯃꯛ ꯌꯨꯝ ꯑꯁꯤꯗ ꯍꯟꯖꯔꯛꯁꯅꯤ꯫ ꯅꯅꯝ ꯑꯁꯤ ꯑꯅꯥꯕ ꯍꯦꯟꯖꯤꯜꯂꯤꯕꯁꯦ ꯑꯩꯁꯨ ꯀꯩꯗꯧꯗꯣꯏꯅꯣ ꯈꯪꯗ꯭ꯔꯦ꯫ ꯑꯃꯥꯏꯕꯤ ꯇꯥꯟꯅꯔꯨꯕꯗꯨꯁꯨ ꯅꯣꯡꯃ ꯅꯤꯅꯤꯗ ꯊꯤꯟꯊꯗꯨꯅ ꯉꯥꯏꯕ ꯇꯥꯔꯦ꯫ ꯅꯪꯅ ꯑꯃꯨꯛꯇ ꯌꯦꯡꯁꯤꯟꯕꯤꯌꯨ, ꯏꯃꯥ ꯊꯕꯛ ꯏꯪꯈꯥꯡ ꯂꯣꯏꯅꯃꯛ ꯇꯧꯒꯦ꯫" ꯂꯩꯁꯅꯥꯅ, "ꯌꯥꯅꯤꯗ ꯏꯅꯦ, ꯑꯩꯁꯨ ꯑꯗꯨꯃꯛ ꯃꯇꯦꯡ ꯄꯥꯡꯒꯦ꯫" ꯂꯩꯁꯅꯥ ꯑꯁꯤ ꯍꯥꯏꯗꯨꯅ ꯏꯃꯨꯡꯗ ꯆꯪꯉꯛꯏ꯫ ꯐꯃꯨꯡ ꯑꯗꯨꯗ ꯃꯦꯝꯊꯣꯏ ꯍꯤꯞꯇꯨꯅ ꯂꯩꯔꯝꯃꯤ꯫ ꯂꯩꯁꯅꯥꯅ, "ꯏꯅꯝꯃ, ꯆꯥ ꯊꯛꯁꯤꯔꯥ? ꯅꯠꯇ꯭ꯔꯒꯅ ꯆꯝꯐꯨꯠ ꯑꯣꯏꯅ ꯁꯦꯝꯃꯛꯎꯔꯥ?" ꯃꯦꯝꯊꯣꯏꯅ, "ꯅꯪꯅ ꯇꯥ ꯊꯝꯕꯕꯨ ꯊꯤꯔꯨꯕꯗꯣ, ꯃꯍꯥꯛꯇꯤ ꯑꯩꯒꯤ ꯏꯄꯥꯝꯗꯕꯨ ꯆꯠꯂꯝꯒꯅꯤ꯫ ꯑꯩꯒꯤ ꯑꯅꯥꯕꯒꯤ ꯄꯥꯎꯕꯨ ꯍꯥꯏꯔꯨꯒꯅꯤ ꯍꯥꯏꯔꯝꯕꯅꯤ꯫" ꯂꯩꯁꯅꯥꯅ, "ꯑꯣ, ꯑꯣ, ꯑꯗꯨꯗꯤ ꯏꯅꯦꯒ ꯄꯨꯟꯅ ꯂꯥꯛꯃꯤꯟꯅꯔꯁꯅꯤ꯫ ꯑꯩ ꯏꯅꯝꯃꯅ ꯆꯥꯅꯕꯗꯨ ꯁꯦꯝꯂꯨꯈꯤꯒꯦ꯫" ꯉꯥꯏꯍꯥꯛꯀꯤ ꯃꯇꯨꯡ ꯊꯝꯕꯧ ꯑꯗꯨꯁꯨ ꯃꯃꯥ ꯄꯦꯅꯨꯒ ꯂꯣꯏꯅꯗꯨꯅ ꯃꯌꯨꯝ ꯑꯗꯨꯗ ꯆꯪꯉꯛꯏ꯫ ꯊꯣꯏꯅꯨꯁꯨ ꯃꯥꯡꯒꯣꯜ ꯑꯗꯨꯗ ꯐꯝꯗꯨꯅ ꯂꯩꯔꯝꯃꯤ꯫ ꯊꯣꯏꯅꯨꯅ, "ꯏꯆꯦ, ꯂꯥꯛꯏꯗꯅ, ꯆꯪꯉꯛꯑꯣ, ꯆꯪꯉꯛꯑꯣ꯫" ꯄꯦꯅꯨ ꯃꯥꯡꯒꯣꯜ ꯑꯗꯨꯗ ꯀꯥꯈꯠꯇꯨꯅ ꯐꯤꯗꯥ ꯑꯃꯗ ꯐꯝꯊꯩ꯫ ꯄꯦꯅꯨꯅ, "ꯊꯝꯕꯧꯅ ꯄꯥꯎ ꯑꯁꯤ ꯇꯝꯂꯕꯗꯒꯤ ꯑꯩꯁꯨ ꯍꯦꯛꯇꯃꯛ ꯂꯥꯛꯂꯕꯅꯤ꯫ ꯃꯁꯥ ꯉꯝꯗꯦ ꯍꯥꯏꯔꯕꯗꯤ ꯅꯍꯥꯟ ꯍꯦꯛꯇꯃꯛ ꯍꯥꯏꯔꯛꯄ ꯌꯥꯗꯕ꯭ꯔꯣ?" ꯊꯣꯏꯅꯨꯅ, "ꯑꯔꯨꯕ ꯂꯥꯏꯅꯥꯁꯨ ꯃꯥꯟꯗꯕ, ꯑꯗꯨꯗ ꯍꯦꯛ ꯐꯈꯤꯗꯣꯏꯁꯨ ꯃꯥꯟꯕ, ꯑꯗꯨꯗ ꯄꯥꯎ ꯑꯁꯤ ꯄꯤꯗꯕꯅꯤ, ꯁꯥꯎꯕꯤꯒꯅꯨꯀꯣ꯫" ꯄꯦꯅꯨꯅ, "ꯃꯍꯥꯛꯄꯨ ꯏꯃꯨꯡꯗ ꯂꯩꯕ ꯅꯠꯇ꯭ꯔꯣ? ꯀꯌꯥꯝ ꯀꯟꯅ ꯉꯝꯗꯕ ꯑꯣꯏꯔꯤꯕꯅꯣ ꯈꯪꯗ꯭ꯔꯦ꯫" ꯊꯣꯏꯅꯨꯅ, "ꯏꯆꯦ, ꯃꯍꯥꯛꯀꯤ ꯀꯥꯗ ꯑꯣꯏꯅ ꯆꯪꯗꯨꯅ ꯐꯝꯂꯨꯁꯤ꯫" ꯄꯦꯅꯨꯅ, "ꯏꯍꯦ, ꯏꯀꯥꯎꯕꯨ ꯀꯥꯎꯏ, ꯏꯁꯨ ꯊꯣꯏꯕꯗꯤ ꯎꯗꯦꯅ꯫" ꯊꯣꯏꯅꯨꯅ, "ꯐꯃꯨꯡꯗ ꯇꯨꯝꯂꯝꯒꯅꯤ꯫" ꯑꯁꯤ ꯍꯥꯏꯔꯒ ꯃꯈꯣꯏ ꯑꯅꯤ ꯍꯧꯒꯠꯇꯨꯅ ꯃꯦꯝꯊꯣꯏꯒꯤ ꯀꯥꯗ ꯆꯪꯗꯨꯅ ꯐꯝꯃꯤ꯫ ꯃꯦꯝꯊꯣꯏꯅ, "ꯏꯃꯥ!" ꯄꯦꯅꯨꯅ, "ꯀꯔꯤꯒꯤ ꯅꯥꯔꯤꯕꯅꯣ? ꯍꯧꯖꯤꯛ ꯅꯥꯕ ꯌꯥꯕ ꯃꯇꯝ ꯅꯠꯇꯦꯀꯣ꯫" ꯃꯃꯤꯠꯇꯨꯅ ꯊꯣꯏꯅꯨꯗ ꯌꯦꯡ ꯑꯃꯨꯛ ꯍꯥꯏꯔꯛꯂꯝꯃꯤ ꯄꯦꯅꯨꯅ, "ꯀꯔꯤ ꯀꯔꯤ ꯍꯤꯗꯥꯛꯇꯤ ꯄꯤꯖꯔꯤꯕꯒꯦ ꯏꯆꯦ?" ꯊꯣꯏꯅꯨꯅ, "ꯃꯅꯥ ꯃꯁꯤꯡ ꯈꯔ ꯁꯨꯒꯥꯏꯔꯒ ꯃꯍꯤ ꯄꯤꯊꯛꯏ꯫ ꯇꯧꯕꯕꯨꯗꯤ ꯑꯩꯅ ꯂꯥꯏ ꯈꯨꯔꯨꯝꯍꯟꯒꯦ ꯍꯥꯏꯗꯨꯅ ꯑꯃꯥꯏꯕꯤ ꯑꯃꯕꯨ ꯎꯅꯔꯨꯏ꯫ ꯃꯍꯥꯛ ꯑꯗꯨ ꯊꯕꯛ ꯈꯔ ꯆꯤꯟꯕꯅ ꯅꯨꯃꯤꯠ ꯅꯤꯅꯤ ꯍꯨꯝꯅꯤꯗꯤ ꯉꯥꯏꯕ ꯇꯥꯏ ꯍꯥꯏꯔꯛꯄꯗꯒꯤꯅꯤ ꯄꯟꯊꯗꯨꯅ ꯂꯩꯔꯤꯕꯅꯤ꯫" ꯄꯦꯅꯨꯅ, "ꯀꯔꯤꯁꯨ ꯇꯧꯔꯣꯏꯁꯤ ꯏꯕꯦꯝꯃ, ꯃꯇꯝꯅ ꯑꯣꯏꯔꯤꯅꯤ, ꯋꯥꯈꯜ ꯑꯗꯨ ꯌꯥꯝꯅ ꯈꯟꯖꯤꯟꯒꯅꯨ꯫" ꯇꯟꯖꯥꯗꯨꯗ ꯆꯥꯛꯈꯨꯝ ꯑꯗꯣꯝꯗꯒꯤ ꯂꯩꯁꯅꯥ ꯑꯗꯨ ꯄꯥꯇ꯭ꯔ ꯑꯃꯗ ꯆꯥ ꯑꯗꯨ ꯍꯥꯞꯇꯨꯅ ꯄꯨꯊꯣꯔꯛꯂꯝꯃꯤ꯫ ꯊꯣꯏꯅꯨꯅ, "ꯂꯩꯁꯅꯥ, ꯆꯥ ꯑꯗꯨ ꯅꯅꯦꯗ ꯄꯤꯌꯨ꯫" ꯂꯩꯁꯅꯥꯅ, "ꯏꯅꯦ, ꯆꯥ ꯊꯛꯁꯤ꯫" ꯑꯁꯤ ꯍꯥꯏ ꯑꯗꯨꯒ ꯆꯥ ꯑꯗꯨ ꯄꯤ꯫ ꯄꯦꯅꯨꯅ ꯆꯥ ꯑꯗꯨꯕꯨ ꯂꯧꯏ꯫ ꯃꯅꯝꯃ ꯃꯦꯝꯊꯣꯏꯒꯤꯅ ꯇꯣꯉꯥꯟꯅ ꯆꯝꯐꯨꯠ ꯑꯣꯏꯅ ꯁꯦꯝꯗꯨꯅ ꯄꯨꯔꯛꯇꯨꯅ ꯊꯝꯃꯤ꯫ ꯄꯦꯅꯨꯅ, "ꯏꯆꯥꯗꯤ ꯅꯅꯝꯃꯒꯤ ꯁꯦꯕꯥꯕꯨ ꯇꯧꯕꯗ ꯋꯥꯔꯝꯂꯒꯅꯤ꯫" ꯂꯩꯁꯅꯥꯅ, "ꯀꯔꯤꯒꯤ ꯋꯥꯗꯣꯏꯅꯣ? ꯀꯔꯤꯁꯨ ꯂꯩꯕ ꯊꯕꯛ ꯅꯠꯇꯦ ꯁꯤꯗꯤ꯫" ꯊꯣꯏꯅꯨꯅ, "ꯅꯪꯁꯨ ꯉꯁꯥꯏꯗꯒꯤ ꯊꯕꯛ ꯑꯩꯈꯣꯏꯗ ꯑꯗꯨꯃꯛ ꯇꯧꯗꯨꯅ ꯂꯩꯔꯤ꯫ ꯅꯪꯕꯨ ꯅꯌꯨꯝꯒꯤ ꯊꯕꯛ ꯇꯧꯔꯨꯈꯤꯒꯦ ꯍꯥꯏꯕ꯭ꯔꯣ?" ꯂꯩꯁꯅꯥꯅ, "ꯏꯅꯦ, ꯌꯥꯅꯤꯗ, ꯀꯔꯤꯁꯨ ꯊꯕꯛ ꯂꯩꯍꯧꯗꯦ꯫" ꯊꯣꯏꯅꯨꯅ, "ꯑꯗꯨꯗꯤ ꯐꯔꯦ, ꯅꯕꯨꯡ ꯇꯥ ꯊꯝꯕꯧꯗ ꯀꯩꯊꯦꯜꯗꯒꯤ ꯉꯥ ꯑꯃꯇ ꯂꯩꯅꯕ ꯍꯥꯏꯔꯨꯆꯣ, ꯅꯅꯦ ꯂꯥꯛꯂꯤꯕꯁꯤ ꯄꯨꯟꯅ ꯆꯥꯃꯤꯟꯅꯅꯕ꯫" ꯂꯩꯁꯅꯥꯅ, "ꯍꯣꯏ, ꯍꯥꯏꯔꯨꯒꯦ꯫" ꯕꯦꯅꯨꯅ, "ꯀꯔꯤꯒꯤ ꯉꯥꯅꯣꯗ? ꯑꯔꯩꯕ ꯑꯃ ꯍꯦꯛꯇꯃꯛ ꯊꯣꯡꯂꯒ ꯆꯥꯁꯤ꯫ ꯉꯁꯥꯏ ꯏꯕꯨꯡꯉꯣꯅ ꯀꯩꯊꯦꯜꯗꯒꯤ ꯂꯩꯒꯦ ꯇꯧꯕꯗ ꯑꯩꯅ ꯂꯩꯔꯨꯔꯒꯅꯨ ꯍꯥꯏꯗꯨꯅ ꯂꯩꯍꯜꯂꯛꯇ꯭ꯔꯕꯅꯤ꯫ ꯂꯩꯔꯨꯔꯒꯅꯨ, ꯌꯥꯔꯦ꯫" ꯊꯣꯏꯅꯨꯅ, "ꯌꯥꯗꯦ, ꯌꯥꯗꯦ꯫" ꯂꯩꯁꯅꯥ ꯑꯗꯨ ꯀꯥꯗꯨꯗꯒꯤ ꯊꯣꯛꯂꯛꯏ꯫ ꯑꯗꯨꯒ ꯃꯥꯡꯒꯣꯜ ꯑꯗꯣꯝꯗ ꯊꯣꯛꯂꯛꯇꯨꯅ ꯃꯕꯨꯡꯕꯨ ꯂꯩꯕ꯭ꯔꯥ ꯍꯥꯏꯗꯨꯅ ꯀꯣꯏꯌꯦꯡ ꯌꯦꯡꯉꯤ꯫ ꯌꯦꯅꯈꯥ ꯑꯗꯣꯝꯗ ꯌꯦꯡꯂꯨꯕꯗ ꯃꯕꯨꯡ ꯑꯗꯨ ꯅꯤꯡꯗꯨ ꯌꯩꯅ ꯐꯝ, ꯃꯉꯛ ꯑꯗꯨ ꯅꯣꯟꯊ, ꯃꯀꯣꯛ ꯑꯗꯨꯗ ꯃꯈꯨꯠ ꯑꯅꯤ ꯑꯗꯨꯅ ꯄꯥꯏ ꯂꯩꯔꯤꯕ ꯃꯑꯣꯡ ꯑꯗꯨ ꯎꯔꯨꯔꯦ꯫ ꯃꯕꯨꯡꯒꯤ ꯃꯅꯥꯛ ꯇꯝꯅ ꯂꯩꯁꯅꯥ ꯑꯗꯨ ꯆꯪꯁꯤꯜꯂꯤ꯫ ꯂꯩꯁꯅꯥꯅ, "ꯇꯥ ꯊꯝꯕꯧ, ꯀꯩꯗꯧꯔꯒꯦ? ꯍꯛꯆꯥꯡ ꯉꯝꯗ꯭ꯔꯕꯔꯣ?" ꯂꯩꯁꯅꯥꯒꯤ ꯈꯣꯟꯖꯦꯜ ꯑꯗꯨ ꯇꯥꯕꯗ ꯊꯝꯕꯧ ꯃꯀꯣꯛ ꯑꯗꯨ ꯅꯣꯟꯈꯠꯂꯛꯏ꯫ ꯑꯗꯨꯒ ꯂꯩꯁꯅꯥꯕꯨ ꯌꯦꯡꯅ ꯍꯥꯏꯔꯛꯂꯝꯃꯤ, "ꯀꯣꯛ ꯑꯁꯤ ꯈꯔ ꯅꯨꯡꯉꯥꯏꯇꯦ, ꯍꯛꯆꯥꯡꯁꯤꯁꯨ, ꯑꯗꯨꯒꯤ ꯁꯨꯝ ꯐꯝꯂꯝꯕꯅꯤ꯫" ꯂꯩꯁꯅꯥꯅ, "ꯍꯛꯆꯥꯡ ꯑꯗꯣ ꯉꯝꯗ꯭ꯔꯕꯗꯤ ꯏꯃꯨꯡꯗ ꯐꯖꯅ ꯆꯪꯂꯒ ꯄꯣꯊꯥꯕꯤꯔꯣ꯫" ꯂꯩꯁꯅꯥ ꯀꯩꯊꯦꯜ ꯆꯠꯄꯒꯤ ꯋꯥ ꯑꯗꯨ ꯃꯕꯨꯡꯗ ꯄꯜꯂꯨꯗ꯭ꯔꯤ꯫ ꯃꯁꯥꯗꯨ ꯅꯥꯔꯤ ꯅꯨꯡꯉꯥꯏꯇꯦ ꯍꯥꯏꯕꯗꯨꯗ ꯋꯥꯐꯝ ꯑꯗꯨ ꯍꯥꯏꯔꯒꯨꯝꯂꯦ ꯈꯟ ꯃꯥꯅ ꯑꯣꯏꯅ ꯆꯠꯂꯒꯦ ꯈꯜꯂꯝꯃꯤ꯫ ꯂꯩꯁꯅꯥ ꯃꯈꯨꯠꯇ ꯇꯔꯦꯠ ꯁꯦꯟꯖꯥ ꯈꯔ ꯄꯥꯏ ꯄꯨꯗꯨꯅ ꯀꯩꯊꯦꯜ ꯇꯝꯅ ꯊꯨꯅ ꯌꯥꯡꯅ ꯂꯥꯛꯏ꯫ ꯂꯩꯁꯦꯜꯉꯝꯕꯤꯒꯤ ꯃꯌꯨꯝꯒ ꯊꯋꯥꯡ ꯀꯩꯊꯦꯜ ꯑꯗꯨꯒ ꯏꯅꯛ ꯅꯛꯅꯩ꯫ ꯂꯩꯁꯦꯜꯉꯝꯕꯤꯗꯨ ꯀꯩꯊꯦꯜ ꯑꯗꯨ ꯇꯝꯅ ꯆꯥ ꯂꯣꯟꯅꯕ ꯆꯤꯅꯤ ꯑꯗꯨ ꯂꯩꯅꯕ ꯊꯣꯛꯂꯛꯏ꯫ ꯃꯈꯣꯏꯗꯤ ꯉꯔꯥꯡ ꯑꯍꯤꯡ ꯃꯅꯤ ꯈꯣꯝꯕꯒꯤ ꯃꯄꯥ ꯁꯥꯖꯧ ꯑꯗꯨ ꯂꯩꯈꯤꯗ꯭ꯔꯤ ꯍꯥꯏꯕ ꯈꯪꯂꯝꯗꯦ꯫ ꯂꯩꯁꯦꯜꯉꯝꯕꯤꯅ ꯀꯩꯊꯦꯜ ꯑꯗꯨꯗ ꯂꯩꯔꯤꯉꯩ ꯍꯤꯊꯥꯡꯐꯝ ꯑꯗꯣꯝꯗꯒꯤ ꯀꯥꯈꯠꯂꯛꯂꯤꯕꯤ ꯂꯩꯁꯅꯥ ꯑꯗꯨ ꯃꯃꯤꯠꯃꯛꯅ ꯎꯔꯦ꯫ ꯃꯗꯨꯕꯨ ꯎꯕꯗ ꯃꯄꯨꯛꯅꯤꯡ ꯑꯗꯨꯗ ꯈꯟꯖꯩ꯫ ꯂꯩꯁꯦꯜꯉꯝꯕꯤꯅ, "ꯂꯩꯁꯅꯥ, ꯅꯪ ꯑꯣꯏꯔꯦꯀꯣ? ꯃꯇꯥꯡ ꯇꯥꯟꯖꯥ ꯑꯁꯤ ꯆꯥꯔꯤꯉꯩ ꯈꯪꯒꯅꯤ꯫ ꯊꯦꯡꯂꯧ, ꯑꯩꯒꯤ ꯌꯥꯋꯥꯁꯤ ꯍꯣꯌꯥ ꯍꯧꯔꯒꯦ꯫" ꯃꯄꯨꯛꯅꯤꯡ ꯑꯗꯨ ꯑꯁꯤ ꯈꯟꯗꯨꯅ ꯂꯩꯁꯦꯜꯉꯝꯕꯤ ꯈꯣꯡꯊꯥꯡ ꯑꯗꯨ ꯂꯩꯁꯅꯥꯒꯤ ꯃꯅꯥꯛ ꯇꯝꯅ ꯆꯪꯁꯤꯜꯂꯛꯂꯝꯃꯤ꯫ ꯂꯩꯁꯦꯜꯉꯝꯕꯤꯅ, "ꯏꯇꯥ ꯍꯥꯏꯅꯕꯨ ꯍꯦꯛꯇ ꯀꯧꯒꯦ꯫ ꯑꯩꯅꯗꯤ ꯏꯇꯥꯕꯨ ꯃꯁꯛ ꯃꯨꯟꯅ ꯈꯪꯉꯤ꯫ ꯏꯇꯥꯅꯕꯨꯗꯤ ꯑꯩ ꯈꯪꯕꯤꯔꯝꯒꯗ꯭ꯔꯥ ꯈꯪꯕꯤꯔꯝꯂꯣꯏꯗ꯭ꯔꯥ ꯍꯥꯏꯕꯗꯤ ꯈꯪꯖꯗ꯭ꯔꯤ꯫" ꯂꯩꯁꯅꯥ ꯑꯗꯨ ꯅꯨꯄꯤ ꯑꯗꯨꯗ ꯏꯉꯛ ꯉꯛꯅ ꯌꯦꯡꯉꯤ, ꯑꯗꯨꯒ ꯍꯥꯏꯔꯛꯂꯝꯃꯤ, "ꯑꯩꯅꯗꯤ ꯈꯪꯖꯗ꯭ꯔꯦꯕꯣ, ꯀꯔꯤ ꯍꯥꯏꯕꯤꯒꯗꯕꯅꯣ?" ꯂꯩꯁꯦꯜꯉꯝꯕꯤꯅ, "ꯅꯨꯖꯥ ꯑꯃ ꯑꯣꯏꯔꯕꯗꯤ ꯅꯄꯨꯛꯅꯤꯡ ꯑꯗꯨ ꯋꯥꯔꯛꯎ, ꯂꯝꯍꯦꯟꯕꯤꯒꯅꯨ, ꯂꯩꯀꯥꯏ ꯋꯥꯡꯃ ꯂꯥꯟꯅꯁꯨ ꯄꯥꯏꯔꯛꯀꯅꯨ꯫" ꯂꯩꯁꯅꯥꯅ, "ꯏꯇꯥꯅ ꯍꯥꯏꯔꯤꯕ ꯋꯥꯐꯝ ꯑꯗꯣ ꯑꯩꯗꯤ ꯋꯥꯈꯜꯕꯨ ꯇꯥꯗ꯭ꯔꯤ꯫" ꯂꯩꯁꯦꯜꯉꯝꯕꯤꯅ, "ꯇꯥ ꯃꯅꯤ ꯈꯣꯝꯕꯗ ꯏꯔꯥꯡ ꯇꯧꯁꯤꯟꯕꯗꯣ ꯈꯤꯠ ꯃꯇꯣꯛꯄꯤꯔꯣ, ꯃꯇꯨꯡ ꯇꯧꯕꯤꯔꯅꯨ꯫ ꯀꯔꯤꯒꯨꯝꯕ ꯑꯩꯅ ꯍꯥꯏꯔꯤꯕ ꯌꯥꯋꯥꯁꯤꯕꯨ ꯎꯁꯤꯠ ꯊꯑꯣꯏꯗ꯭ꯔꯗꯨꯅ ꯍꯤ ꯇꯣꯡꯂꯕꯗꯤ ꯋꯥꯔꯛꯄꯤꯅꯕ ꯑꯩ ꯂꯩ ꯍꯥꯏꯕꯁꯤ ꯀꯥꯎꯒꯅꯨ꯫ ꯃꯁꯛ ꯃꯁꯥ ꯈꯪꯗ꯭ꯔꯤꯕ ꯅꯨꯄꯤ ꯑꯃꯅ ꯋꯥꯉꯥꯡ ꯀꯥꯁꯤ ꯑꯀꯟꯕ ꯉꯥꯡ ꯂꯣꯇꯣꯟꯗ ꯍꯦꯛꯇꯃꯛ ꯂꯥꯛꯂꯛꯄꯗꯨꯗ ꯂꯩꯁꯅꯥ ꯃꯊꯃꯣꯏꯗ ꯁꯥꯎꯅꯤꯡꯕ ꯐꯥꯎꯖꯩ꯫ ꯂꯩꯁꯅꯥꯅ, "ꯀꯔꯤ ꯋꯥꯅꯤ ꯍꯥꯏꯕꯒꯦ ꯑꯗꯨꯗꯤ? ꯂꯥꯟꯖꯗꯕꯤ ꯑꯩꯉꯣꯟꯗ ꯏꯔꯥꯜ ꯍꯦꯛꯇꯃꯛ ꯁꯤꯖꯤꯟꯕꯗꯨꯗꯤ ꯌꯥꯝꯅ ꯂꯥꯟꯒꯅꯤ꯫ ꯅꯍꯥꯛꯅ ꯑꯩꯒꯤ ꯃꯔꯝꯗ ꯀꯔꯤꯕꯨ ꯈꯪꯂꯗꯅ ꯑꯗꯨꯒꯨꯝꯕ ꯌꯥꯋꯥ ꯑꯗꯨꯕꯨ ꯑꯩꯉꯣꯟꯗ ꯉꯥꯡꯂꯤꯕꯅꯣ? ꯍꯥ ꯍꯥ, ꯂꯩꯁꯅꯥ, ꯑꯩꯗꯤ ꯅꯣꯛꯄꯨ ꯅꯣꯛꯆꯅꯤꯡꯏ꯫ ꯐꯨꯗꯤꯠꯇ ꯃꯥꯡꯖꯣꯡ ꯆꯣꯡꯉꯤꯕ ꯀꯥꯏꯗꯨꯔꯣ? ꯂꯩꯅꯝ ꯆꯥꯎꯕꯤ, ꯑꯩꯗꯤ ꯂꯩꯀꯥꯏ ꯂꯥꯟꯅꯕꯨ ꯂꯩꯅꯝ ꯌꯦꯜꯂꯛꯈꯤꯅꯤ꯫ ꯊꯤꯡꯕꯤꯅꯕ ꯀꯅꯥꯁꯨ ꯂꯩꯇꯦ꯫" ꯂꯩꯁꯦꯜ ꯉꯝꯕꯤꯅ, "ꯃꯁꯤ ꯂꯁꯤ ꯀꯌꯥꯗꯅꯣ ꯌꯦꯡꯉꯨꯅꯤ꯫ ꯋꯥꯂꯣꯛ ꯀꯥꯕꯣꯛ ꯄꯣꯛꯄꯒꯨꯝꯅ ꯄꯣꯗ꯭ꯔꯣꯛ ꯄꯣꯗ꯭ꯔꯣꯛ ꯍꯦꯛ ꯄꯣꯛꯏ ꯍꯥꯏ ꯋꯥꯅꯤ꯫ ꯐꯩ, ꯑꯗꯨ ꯈꯣꯡꯐꯝ ꯑꯗꯨ ꯍꯟꯗꯣꯛꯍꯧꯕꯅ ꯅꯪꯒꯤ ꯑꯐꯕ ꯑꯣꯏꯒꯅꯤ ꯍꯥꯏꯕꯤꯕꯅꯤ꯫ ꯃꯁꯤꯗꯤ ꯌꯥꯗ꯭ꯔꯒꯅ ꯋꯥꯖꯒꯦ, ꯃꯁꯤ ꯈꯛꯇꯅꯤ꯫ ꯑꯩꯅ ꯊꯧꯔꯥꯡ ꯑꯁꯤꯕꯨ ꯇꯧꯕꯗ ꯀꯅꯥꯅꯕꯨ ꯃꯣꯗꯣ ꯂꯩꯁꯤꯟꯒꯅꯤ? ꯃꯔꯨꯁꯨ ꯍꯨꯟꯗ꯭ꯔꯤ꯫" ꯂꯩꯁꯅꯥꯅ, "ꯅꯤꯉꯣꯜ ꯀꯥ, ꯑꯩꯅ ꯇꯧꯅꯤꯡꯕ ꯏꯅꯤꯡ ꯇꯧꯒꯅꯤ꯫ ꯅꯨꯡꯁꯤ ꯂꯥꯡꯕꯨ ꯊꯥꯛ ꯐꯥꯅꯤꯡꯕ ꯄꯥꯈꯪꯁꯨ ꯐꯥꯒꯅꯤꯌꯦ꯫ ꯃꯁꯤꯗ ꯅꯪꯒꯤ ꯀꯔꯤ ꯅꯇꯤꯛ ꯂꯩꯗꯅ ꯑꯊꯤꯡꯕ ꯄꯤꯗꯧꯕ? ꯅꯃꯥꯏꯗꯨꯕꯨ ꯏꯀꯥꯏꯗ꯭ꯔꯣ? ꯅꯨꯄꯥꯕꯨ ꯐꯥꯒꯅꯤ ꯃꯨꯟꯒꯅꯤ ꯍꯥꯏꯗꯨꯅ ꯂꯩꯔꯤꯕꯗꯨꯕꯣ?" ꯂꯩꯁꯦꯜ ꯉꯝꯕꯤꯅ, "ꯅꯪꯒꯤꯁꯦ ꯑꯩꯉꯣꯟꯗ ꯇꯁꯦꯡꯅ ꯁꯤꯡꯅꯔꯤꯕ ꯅꯠꯇ꯭ꯔꯥ?" ꯂꯩꯁꯅꯥꯅ, "ꯍꯦ, ꯃꯗꯨꯃꯛꯇꯤ ꯅꯠꯆꯗꯦ꯫ ꯑꯗꯨꯕꯨ ꯑꯩꯒꯤ ꯀꯥꯗ ꯏꯈꯨꯠ ꯊꯤꯡꯖꯤꯜꯂꯛꯂꯕꯗꯤ ꯅꯈꯨꯠ ꯑꯗꯨ ꯀꯛꯊꯠꯀꯗꯕꯅꯤ꯫" ꯂꯩꯁꯦꯜ ꯉꯝꯕꯤꯅ, "ꯐꯩ, ꯅꯪꯒꯤ ꯅꯊꯛꯇ ꯑꯩꯅ ꯀꯩꯗꯧꯕ ꯉꯝꯕꯒꯦ ꯍꯥꯏꯕꯗꯨ ꯌꯦꯡꯉꯨ꯫" ꯇꯔꯥ ꯀꯩꯊꯦꯜꯒꯤ ꯃꯆꯤ ꯑꯅꯤ ꯑꯗꯨꯗ ꯃꯈꯣꯏ ꯑꯅꯤꯅ ꯈꯣꯟꯖꯦꯜ ꯀꯜꯂꯞ ꯅꯤꯡꯉꯥꯏ ꯁꯪꯗꯥꯅꯕꯗꯨ ꯂꯩꯃꯅ ꯎꯔꯤ꯫ ꯂꯩꯃꯅ ꯄꯔꯞ ꯄꯔꯞ ꯆꯪꯂꯛꯇꯨꯅ ꯍꯥꯏꯔꯛꯂꯝꯃꯤ, "ꯍꯥꯏ ꯂꯩꯁꯦꯜ ꯉꯝꯕꯤ, ꯀꯩꯗꯧꯅꯔꯦ? ꯀꯩꯗꯧꯅꯔꯒꯦ ꯅꯈꯣꯏ ꯑꯅꯤꯅ ꯃꯐꯝ ꯑꯁꯤꯗ ꯂꯥꯎꯅꯔꯝꯂꯤꯕꯁꯤꯕꯣ?" ꯂꯩꯁꯦꯜ ꯉꯝꯕꯤꯅ, "ꯏꯅꯦ, ꯅꯨꯄꯤ ꯑꯁꯤ ꯌꯥꯝꯅ ꯇꯧ ꯉꯝꯃꯤ, ꯀꯤꯕꯨ ꯀꯤꯖꯩꯅꯦ꯫ ꯃꯁꯤ ꯂꯁꯤꯅ ꯃꯔꯣꯜ ꯑꯃ ꯀꯜꯂꯤꯕ꯫" ꯂꯩꯃꯅ, "ꯑꯗꯨ ꯀꯩꯗꯧꯅꯔꯒꯦ ꯍꯥꯏꯕꯅꯤꯅꯦ ꯅꯈꯣꯏꯕꯣ?" ꯂꯩꯁꯦꯜ ꯉꯝꯕꯤꯅ, "ꯏꯅꯦ, ꯌꯥꯝꯅ ꯄꯦꯟꯗꯦ ꯑꯩꯍꯥꯛꯇꯤ꯫ ꯑꯩꯒꯤ ꯅꯨꯡꯁꯤꯕ ꯂꯣꯌꯨꯝꯕ ꯃꯍꯥꯛ ꯑꯗꯨ ꯅꯨꯄꯤ ꯑꯁꯤꯅ ꯃꯨꯟꯅꯕ ꯍꯣꯠꯅꯔꯤꯕꯅꯤ꯫" ꯂꯩꯃꯅ, "ꯍꯥꯏ, ꯃꯗꯨꯒꯤꯗꯃꯛꯇ ꯁ꯭ꯋꯥꯏꯗ ꯈꯠꯅꯕ ꯍꯧꯅꯗꯦ꯫ ꯆꯠꯂꯣ, ꯆꯠꯂꯣ, ꯅꯌꯨꯝ ꯍꯟꯈ꯭ꯔꯣ꯫ ꯇꯔꯥ ꯀꯩꯊꯦꯜ ꯑꯁꯤꯗ ꯇꯤꯜꯂꯤꯕ ꯃꯤꯌꯥꯝ ꯑꯁꯤꯅ ꯂꯣꯏꯅꯃꯛ ꯌꯦꯡꯅꯔꯛꯂꯦꯕ꯫ ꯅꯈꯣꯏꯕꯨ ꯀꯔꯤꯁꯨ ꯏꯀꯥꯏꯕ ꯐꯥꯎꯗꯕ꯭ꯔꯣ?" ꯂꯩꯁꯦꯜ ꯉꯝꯕꯤꯗꯨ ꯂꯩꯁꯅꯥꯗ ꯃꯃꯤꯠ ꯑꯗꯨꯅ ꯈꯥꯗ ꯌꯦꯡꯂꯝꯂꯒ ꯆꯠꯈ꯭ꯔꯦ꯫ ꯂꯩꯁꯅꯥꯁꯨ ꯂꯦꯞꯇꯨꯅ ꯂꯩꯍꯧꯏ꯫ ꯂꯩꯃꯅ ꯂꯩꯁꯅꯥꯕꯨ ꯌꯦꯡꯅ ꯍꯥꯏꯔꯛꯂꯝꯃꯤ, "ꯂꯩꯁꯅꯥ, ꯃꯍꯥꯛꯅ ꯍꯥꯏꯔꯝꯂꯤꯕ ꯋꯥꯐꯝꯁꯤꯡ ꯑꯁꯤꯕꯨ ꯑꯆꯨꯝꯕ꯭ꯔꯣ?" ꯂꯩꯁꯅꯥꯅ, "ꯏꯅꯦ, ꯑꯩ ꯃꯍꯥꯛ ꯀꯅꯥꯅꯣ ꯍꯥꯏꯕ ꯈꯪꯗꯦ, ꯑꯃꯨꯛꯇꯁꯨ ꯊꯦꯡꯅꯗ꯭ꯔꯤ꯫ ꯉꯁꯤ ꯊꯦꯡꯅꯔꯤꯕꯁꯤꯅ ꯑꯍꯥꯟꯕꯅꯤ꯫ ꯑꯩꯒꯤ ꯅꯥꯛꯇ ꯄ꯭ꯔꯞ ꯄ꯭ꯔꯞ ꯆꯪꯂꯛꯇꯨꯅ ꯂꯋꯥꯏ ꯑꯁꯤꯗ ꯍꯦꯛꯇꯃꯛ ꯂꯥꯛꯂꯛꯄꯅꯤ꯫ ꯅꯨꯄꯤ ꯑꯃ ꯑꯣꯏꯔꯒ ꯑꯁꯨꯛ ꯂꯦꯝꯖꯗꯕ꯫" ꯂꯩꯃꯅ, "ꯍꯥꯏ, ꯅꯨꯄꯤ ꯑꯁꯤꯒ ꯃꯥꯟꯅꯔꯨꯅꯨ꯫ ꯃꯃꯥꯗꯨꯁꯨ ꯃꯆꯤꯟ ꯌꯥꯝꯅ ꯀꯟꯕꯤꯅꯤ꯫ ꯃꯃꯥꯒ ꯆꯞ ꯍꯦꯛ ꯃꯥꯟꯅꯕꯅꯤ꯫ ꯃꯇꯨꯡꯗ ꯃꯈꯣꯏꯒ ꯑꯣꯟꯁꯤꯟꯅꯗꯨꯅ ꯋꯥꯔꯤ ꯁꯥꯟꯅꯒꯅꯨꯀꯣ꯫" ꯂꯩꯁꯅꯥꯅ, "ꯍꯣꯏꯅꯦ꯫" ꯂꯩꯃꯅ, "ꯅꯪꯕꯨ ꯀꯩꯊꯦꯜ ꯀꯥꯔꯛꯂꯤꯕꯁꯤꯕꯨ ꯀꯔꯤ ꯂꯩꯒꯦ ꯍꯥꯏꯕꯅꯣ?" ꯂꯩꯁꯅꯥꯅ, "ꯏꯅꯝꯃ ꯈꯣꯏꯒꯤ ꯃꯄꯥꯝꯒꯤ ꯃꯤ ꯂꯥꯛꯍꯧꯋꯤ꯫ ꯑꯗꯨꯗ ꯏꯅꯦ ꯊꯣꯏꯅꯨꯅ ꯀꯩꯊꯦꯜꯗꯒꯤ ꯉꯥ ꯑꯃꯇ ꯂꯩꯔꯨꯆꯣ ꯍꯥꯏꯗꯨꯅ ꯂꯥꯛꯂꯤꯕꯅꯤ꯫ ꯃꯤꯔꯣꯜ ꯂꯩꯇꯕꯗꯨꯗ ꯑꯩꯅ ꯍꯦꯛꯇꯃꯛ ꯂꯥꯛꯂꯕ꯫" ꯂꯩꯃꯅ, "ꯅꯪꯁꯨ ꯑꯉꯝꯕ ꯃꯈꯩ ꯃꯇꯦꯡ ꯇꯧꯕꯤꯒꯗꯕꯅꯤ꯫ ꯅꯠꯇꯦꯅꯦ, ꯃꯍꯥꯛꯀꯤ ꯃꯃꯧ ꯅꯨꯄꯤ ꯑꯗꯨꯕꯨ ꯃꯆꯥ ꯎꯅꯈ꯭ꯔꯕ꯭ꯔꯣ? ꯅꯍꯥꯟ ꯂꯥꯏꯕꯨꯡꯗ ꯊꯦꯡꯅꯕꯗꯗꯤ ꯃꯇꯝ ꯈꯖꯤꯛ ꯋꯥꯠꯂꯤꯒꯅꯤ ꯍꯥꯏꯔꯝꯕꯅꯤ꯫" ꯂꯩꯁꯅꯥꯅ, "ꯏꯅꯝꯃꯒꯤꯗꯣ ꯉꯁꯤ ꯍꯌꯦꯡ ꯇꯝꯕ ꯉꯝꯗꯦ꯫ ꯑꯗꯨꯕꯨ ꯂꯨꯔꯤꯕꯗꯤ ꯃꯁꯥꯗꯣ ꯍꯧꯖꯤꯛꯁꯨ ꯅꯥꯗꯨꯅ ꯂꯩꯔꯤꯌꯦ, ꯐꯃꯨꯡꯗꯒꯤ ꯍꯦꯟꯗꯣꯛꯇꯦ꯫" ꯂꯩꯃꯅ, "ꯀꯔꯤꯁꯨ ꯇꯧꯔꯣꯏꯁꯤ꯫ ꯁꯦ, ꯅꯪꯒꯤ ꯉꯥꯗꯣ ꯑꯩꯉꯣꯟꯗꯒꯤ ꯄꯨꯈ꯭ꯔꯣ꯫ ꯄꯩꯁꯥꯒꯗꯤ ꯄꯤꯔꯝꯃꯅꯨ꯫ ꯑꯩꯅ ꯄꯤꯖꯅꯤꯡꯗꯅ ꯄꯤꯔꯛꯄꯅꯤ ꯍꯥꯏꯗꯨꯅ ꯅꯪꯅ ꯍꯦꯛ ꯍꯥꯏꯌꯨ꯫ ꯑꯗꯨꯒ ꯅꯅꯦꯗ ꯏꯄꯥꯟ ꯊꯥꯕꯒꯤ ꯆꯦꯕꯥꯎ ꯄꯤꯔꯛꯄ ꯀꯥꯎꯅꯤ, ꯈꯔ ꯍꯥꯏꯌꯨꯀꯣ꯫" ꯂꯩꯁꯅꯥꯅ, "ꯍꯣꯏꯅꯦ꯫" ꯂꯩꯁꯅꯥꯅ ꯂꯩꯃꯒꯤ ꯄꯣꯠꯐꯝ ꯑꯗꯨꯗꯒꯤ ꯉꯥ ꯃꯆꯥ ꯑꯃ ꯄꯨꯗꯨꯅ ꯃꯌꯨꯝ ꯇꯝꯅ ꯍꯜꯂꯛꯏ꯫ ꯍꯤ ꯑꯗꯨ ꯃꯐꯝ ꯆꯥꯅ ꯊꯅꯝꯂꯒ ꯃꯌꯨꯝ ꯌꯧꯅꯕ ꯃꯈꯣꯡꯅ ꯂꯥꯛꯏ꯫ ꯇꯥꯟꯖꯥꯗꯨꯗ ꯈꯣꯏꯔꯦꯝꯕꯗꯨ ꯍꯦꯛ ꯊꯦꯡꯅꯔꯨꯔꯦ꯫ ꯈꯣꯏꯔꯦꯝꯕꯁꯨ ꯃꯃꯥ ꯋꯥꯏꯅꯨ ꯂꯩꯃꯈꯣꯏ ꯇꯝꯅ ꯆꯠꯀꯦ ꯍꯥꯏꯗꯨꯅ ꯊꯣꯛꯂꯛꯄꯅꯤ꯫ ꯂꯩꯁꯅꯥ ꯎꯕꯗ ꯃꯁꯥꯗꯨ ꯏꯊꯛ ꯊꯛꯀꯠꯄꯣꯏ ꯇꯧꯏ꯫ ꯃꯃꯤꯠ ꯑꯗꯨꯅ ꯂꯩꯁꯅꯥꯕꯨ ꯌꯦꯡꯅ ꯀꯧꯔꯛꯂꯝꯃꯤ꯫ "ꯂꯩꯁꯅꯥ, ꯀꯩꯊꯦꯜ ꯆꯠꯂꯨꯔꯤꯕꯔꯥ?" ꯂꯩꯁꯅꯥ ꯈꯣꯏꯔꯦꯝꯕꯗꯨ ꯎꯏ꯫ ꯃꯍꯥꯛꯅ ꯀꯧꯔꯤꯕꯗꯨ ꯃꯅꯥ ꯑꯗꯨꯅ ꯇꯥꯏ꯫ ꯑꯗꯨꯕꯨ ꯇꯥꯁꯤꯟꯅꯗꯕ ꯁꯥꯗꯨꯅ ꯑꯗꯨꯃꯛ ꯆꯠꯂꯤ꯫ ꯃꯍꯥꯛꯀꯤ ꯃꯑꯣꯡ ꯑꯗꯨꯗ ꯈꯣꯏꯔꯦꯝꯕꯅ ꯑꯃꯨꯛ ꯀꯧꯁꯤꯜꯂꯛꯂꯝꯃꯤ꯫ "ꯂꯩꯁꯅꯥ, ꯅꯪꯗꯤ ꯅꯥꯄꯜ ꯌꯥꯝꯅ ꯀꯥꯔꯝꯂꯦꯗꯅ꯫ ꯅꯠꯇ꯭ꯔꯒꯅ ꯍꯧꯖꯤꯛ ꯐꯥꯎꯕ ꯑꯩꯉꯣꯟꯗ ꯁꯥꯎꯔꯤꯕ꯭ꯔꯥ? ꯀꯔꯝ ꯀꯥꯟꯗ ꯁꯥꯎꯕ ꯐꯗꯣꯏꯅꯣ?" ꯂꯩꯁꯅꯥ ꯑꯗꯨꯃꯛ ꯆꯠꯂꯤ꯫ ꯈꯣꯏꯔꯦꯝꯕꯅ, "ꯀꯔꯤꯅꯣ, ꯌꯥꯋꯥ ꯑꯃꯠꯇꯁꯨ ꯈꯨꯝꯗ ꯑꯗꯨꯃꯛ ꯆꯠꯂꯤꯕꯁꯤꯕꯣ? ꯀꯔꯤꯁꯨ ꯍꯥꯏꯔꯣꯏꯒꯦ ꯍꯥꯏꯕ꯭ꯔꯣ?" ꯂꯩꯁꯅꯥꯗꯨ ꯊꯥꯡꯂꯝꯕ ꯈꯣꯡꯊꯥꯡ ꯑꯗꯨ ꯆꯞ ꯂꯦꯞꯄꯤ, ꯑꯗꯨꯒ ꯈꯣꯏꯔꯦꯝꯕꯕꯨ ꯌꯦꯡꯅ ꯍꯥꯏꯔꯛꯂꯝꯃꯤ, "ꯃꯐꯝ ꯑꯁꯤ ꯌꯥꯡꯗꯧ ꯂꯝꯕꯤꯅꯤ꯫ ꯄꯥꯜꯂꯤꯕ ꯀꯣꯛ ꯑꯗꯨ ꯈꯔꯗꯤ ꯈꯟꯊꯕ ꯐꯩ꯫" ꯈꯣꯏꯔꯦꯝꯕꯅ, "ꯂꯝꯕꯤꯅꯤ ꯍꯥꯏꯕꯗꯤ ꯑꯩꯁꯨ ꯈꯪꯏ꯫ ꯂꯝꯕꯤꯁꯤꯗ ꯅꯪꯒ ꯊꯦꯡꯅꯕꯒꯤ ꯑꯗꯨ ꯀꯧꯕꯅꯤ꯫ ꯃꯁꯤꯕꯨ ꯌꯥꯗ꯭ꯔꯕꯔꯣ?" ꯂꯩꯁꯅꯥꯅ, "ꯌꯥꯗꯦ, ꯃꯇꯨꯡ ꯀꯧꯔꯛꯀꯅꯨ꯫ ꯊꯦꯡꯅꯔꯕꯁꯨ ꯍꯟꯅ ꯌꯦꯡꯂꯛꯀꯅꯨ꯫" ꯈꯣꯏꯔꯦꯝꯕꯅ, "ꯅꯪꯅ ꯑꯗꯨꯛ ꯃꯇꯝ ꯄꯨꯝꯕꯗ ꯑꯩꯉꯣꯟꯗ ꯑꯁꯨꯃꯛ ꯁꯥꯎꯗꯨꯅ ꯂꯩꯔꯤꯕꯁꯤꯕꯨ ꯀꯔꯤꯒꯤꯅꯣ?" ꯂꯩꯁꯅꯥꯅ, "ꯏꯕꯨꯡꯒꯤ ꯀꯣꯛꯇꯨꯗ ꯆꯦꯜꯂꯤꯕ ꯈꯜꯂꯤꯕ ꯋꯥꯈꯜ ꯑꯗꯨ ꯊꯥꯗꯣꯛꯄꯤꯌꯨ, ꯑꯗꯨꯗꯗ ꯑꯆꯝꯕ ꯈꯣꯟꯐꯝ ꯇꯥꯕ ꯐꯪꯒꯅꯤ꯫" ꯈꯣꯏꯔꯦꯝꯕꯅ, "ꯑꯦ, ꯃꯗꯨꯃ ꯈꯣꯏꯔꯦꯝꯕ ꯑꯩꯅ ꯍꯤꯡꯂꯤ ꯃꯈꯩꯗꯤ ꯑꯣꯏꯔꯔꯣꯏ꯫" ꯂꯩꯁꯅꯥꯅ, ꯑꯣꯏꯗ꯭ꯔꯕꯗꯤ ꯀꯔꯤ ꯊꯣꯛꯂꯛꯀꯅꯤ ꯍꯥꯏꯕꯗꯣ ꯅꯁꯥꯅ ꯑꯗꯨꯃꯛ ꯈꯟꯖꯔꯣ, ꯑꯩ ꯆꯠꯂꯒꯦ꯫" ꯈꯣꯏꯔꯦꯝꯕꯅ, "ꯂꯩꯁꯅꯥ, ꯆꯠꯈꯤꯅꯨ, ꯉꯥꯏꯈꯣꯅꯦꯍꯦ, ꯌꯥꯋꯥ ꯑꯔꯦꯞꯄ ꯑꯃꯇ ꯍꯥꯏꯔꯝꯈꯣ꯫" ꯂꯩꯁꯅꯥꯅ, "ꯑꯃꯨꯛ ꯆꯤꯡꯒꯣꯏꯅꯈ꯭ꯔꯕ ꯌꯥꯋꯥꯅꯤ ꯂꯩꯁꯅꯥ, ꯑꯩꯒꯤꯗꯤ ꯑꯔꯦꯞꯄꯅꯤ꯫" ꯑꯁꯤ ꯍꯥꯏꯔꯒ ꯂꯩꯁꯅꯥ ꯃꯈꯣꯡ ꯑꯗꯨ ꯊꯥꯡꯗꯨꯅ ꯊꯨꯅ ꯌꯥꯡꯅ ꯂꯥꯛꯏ꯫ ꯈꯣꯏꯔꯦꯝꯕꯗꯣ ꯑꯗꯨꯃꯛ ꯌꯦꯡꯗꯨꯅ ꯂꯩꯍꯧꯏ꯫ ꯂꯩꯁꯅꯥꯗꯨ ꯂꯝꯕꯤꯗꯨ ꯆꯠꯅ ꯆꯠꯅ ꯈꯜꯂꯤ, "ꯀꯔꯤꯅꯣ ꯉꯁꯤꯒꯤ ꯅꯨꯃꯤꯠꯁꯤꯗ ꯊꯦꯡꯅꯔꯤꯕꯁꯤꯡ ꯑꯁꯤꯕꯣ? ꯂꯩꯁꯅꯥ ꯑꯩꯁꯦ ꯆꯠꯂꯨ ꯆꯠꯂꯨ ꯈꯨꯗꯤꯡꯗ ꯄꯨꯊꯕ ꯍꯥꯏꯕꯗꯨ ꯑꯣꯏꯔꯦ꯫ ꯈꯪꯗ꯭ꯔꯦ, ꯑꯩꯒꯤ ꯂꯥꯏꯕꯛꯁꯤ ꯑꯣꯟꯊꯣꯛꯅꯁꯨ ꯅꯣꯡꯗꯝ ꯊꯤꯅ ꯇꯝꯕꯤꯔꯛꯈ꯭ꯔꯦꯗꯀꯣ꯫" ꯈꯣꯏꯔꯦꯝꯕꯗꯣ ꯑꯁꯨꯝ ꯂꯥꯛꯄꯅ ꯃꯃꯥ ꯋꯥꯏꯅꯨ ꯂꯩꯃꯒꯤ ꯃꯌꯨꯝ ꯁꯪꯒꯥꯏ ꯑꯗꯨ ꯌꯧꯔꯦ꯫ ꯃꯃꯥꯁꯨ ꯂꯩꯔꯝꯃꯤ꯫ ꯃꯃꯥ ꯑꯗꯨꯕꯨ ꯌꯦꯡꯅ ꯍꯥꯏꯔꯛꯂꯝꯃꯤ ꯈꯣꯏꯔꯦꯝꯕꯅ, "ꯏꯃꯥ, ꯑꯩꯒꯤ ꯊꯕꯛ ꯑꯗꯨꯕꯨ ꯀꯔꯝ ꯇꯧꯁꯤ ꯍꯥꯏꯕꯅꯣ? ꯉꯥꯏꯕꯗ ꯑꯣꯟꯊꯣꯛꯅ ꯋꯥꯔꯦ ꯑꯩꯗꯤ꯫" ꯋꯥꯏꯅꯨ ꯂꯩꯃꯅ, "ꯉꯥꯏꯕ ꯀꯜꯂꯒ ꯃꯍꯩ ꯆꯥꯏ ꯍꯥꯏꯕꯗꯨꯅꯤ, ꯀꯨꯏꯔꯔꯣꯏꯗ ꯇꯧꯔꯅꯤ꯫ ꯏꯆꯥꯒꯤ ꯑꯄꯥꯝꯕ ꯄꯨꯝꯕꯗꯨ ꯂꯣꯏꯅꯃꯛ ꯇꯧꯕꯤꯔꯒꯗꯕꯅꯤ꯫" ꯈꯣꯏꯔꯦꯝꯕꯅ, "ꯍꯧꯖꯤꯛꯁꯨ ꯑꯩꯅ ꯂꯥꯛꯄꯗ ꯁꯛꯍꯦꯟꯕꯤ ꯂꯩꯁꯅꯥꯗꯨ ꯊꯦꯡꯅꯔꯛꯏ ꯂꯝꯕꯤꯗ꯫ ꯌꯥꯋꯥ ꯄꯥꯎ ꯁꯥꯟꯅꯔꯨꯕ ꯍꯥꯏꯕꯕꯨ ꯏꯀꯥꯏꯕ ꯑꯣꯏꯅ ꯄꯤꯔꯝꯃꯤ꯫ ꯃꯍꯥꯛ ꯊꯛꯇ ꯇꯔꯥ ꯂꯩꯀꯥꯏ ꯃꯃꯥꯡꯗ ꯏꯀꯥꯏꯕ ꯅꯪꯂꯤꯕꯁꯤ ꯃꯁꯤꯡꯗꯤ ꯊꯤꯉꯝꯗ꯭ꯔꯕꯅꯤ꯫" ꯋꯥꯏꯅꯨ ꯂꯩꯃꯅ, "ꯏꯆꯥꯕꯨ ꯏꯀꯥꯏ ꯁꯪꯒꯣꯏ ꯆꯜꯍꯟꯕꯒꯤ ꯃꯍꯥꯛꯄꯨ ꯑꯩꯅ ꯐꯥꯗꯅ ꯏꯆꯥꯒꯤ ꯂꯣꯏꯅꯕꯤ ꯑꯣꯏꯍꯟꯒꯅꯤ꯫ ꯀꯔꯤꯁꯨ ꯋꯥꯒꯅꯨꯁꯤ꯫" ꯈꯣꯏꯔꯦꯝꯕꯅ, "ꯑꯗꯣ ꯏꯃꯥ, ꯋꯥ ꯑꯃꯅ ꯑꯩ ꯅꯨꯃꯤꯠ ꯈꯔꯅꯤꯒꯤ ꯏꯃꯥ ꯍꯣꯏꯗ ꯂꯩꯖꯔꯒꯦ꯫" ꯋꯥꯏꯅꯨ ꯂꯩꯃꯅ, "ꯑꯦ ꯑꯦ, ꯀꯩꯒꯤꯅꯣ ꯑꯗꯨꯗꯤ?" ꯈꯣꯏꯔꯦꯝꯕꯅ, "ꯌꯨꯝꯗ ꯂꯩꯔꯒ ꯂꯩꯐꯝ ꯈꯪꯗꯦ꯫ ꯏꯃꯥꯅ ꯄꯥꯕꯅ ꯏꯆꯦꯅ ꯑꯃꯨꯛꯇ ꯑꯣꯏꯕ ꯅꯨꯄꯤ ꯑꯗꯨꯒꯤ ꯋꯥꯈꯜ ꯊꯥꯗꯣꯛꯀꯗꯕꯅꯤ, ꯑꯇꯣꯞꯄ ꯅꯨꯄꯤ ꯀꯣꯏꯒꯗꯕꯅꯤ, ꯊꯨꯅ ꯂꯨꯍꯣꯡꯒꯗꯕꯅꯤ ꯍꯥꯏꯗꯅ ꯒ꯭ꯔꯤ ꯒ꯭ꯔꯤ ꯑꯗꯨꯃꯛ ꯇꯛꯇꯨꯅ ꯂꯩꯔꯤ꯫ ꯑꯩ ꯌꯨꯝꯗ ꯂꯩꯐꯝ ꯈꯪꯗ꯭ꯔꯦꯗ꯫" ꯋꯥꯏꯅꯨ ꯂꯩꯃꯅ, "ꯑꯦ, ꯑꯗꯨꯝꯅ ꯍꯦꯛꯇꯃꯛ ꯇꯧꯕ ꯌꯥꯕ꯭ꯔꯣ? ꯑꯃꯨꯛꯈꯛꯅꯤ, ꯑꯃꯨꯛꯈꯛꯀꯤ ꯈꯣꯡꯐꯝ ꯑꯁꯤꯗ ꯄꯨꯛꯅꯤꯡꯅ ꯈꯣꯏꯗꯥꯕ ꯅꯨꯡꯁꯤꯕ ꯃꯍꯥꯛ ꯑꯗꯨ ꯈꯟꯗꯨꯅ ꯂꯧꯒꯗꯕꯅꯤ꯫ ꯌꯥꯗꯦ, ꯌꯥꯗ꯭ꯔꯒꯅ ꯐꯥꯔꯒ ꯂꯧꯒꯗꯕꯅꯤ꯫ ꯏꯆꯥꯒꯤ ꯃꯤꯆꯪꯗꯤ ꯏꯃꯥꯅ ꯂꯦꯞꯄꯤ꯫ ꯑꯗꯣ ꯅꯪꯅ ꯏꯃꯥꯒꯤꯗ ꯂꯩꯒꯦ ꯍꯥꯏꯕꯗꯣ ꯑꯗꯨꯗꯤ ꯌꯥꯔꯣꯏ꯫ ꯏꯃꯥ ꯍꯧꯖꯤꯛ ꯊꯧꯔꯝ ꯇꯧꯔꯤ꯫ ꯅꯪ ꯋꯥꯔꯕꯁꯨ ꯋꯥꯅ ꯌꯨꯝꯗ ꯑꯗꯨꯃꯛ ꯂꯩꯕ ꯇꯥꯏ꯫" ꯈꯣꯏꯔꯦꯝꯕꯅ, "ꯏꯃꯥ꯫" ꯅꯥꯀꯜ ꯑꯃꯔꯣꯝꯗꯅ ꯀꯦꯊꯕꯤꯗꯨ ꯊꯣꯡꯒꯥꯜ ꯑꯗꯣꯝꯗꯒꯤ ꯆꯪꯂꯛꯇꯨꯅ ꯃꯥꯡꯒꯣꯜ ꯑꯗꯨꯗ ꯐꯠ ꯂꯥꯎꯅ ꯐꯝꯊꯩ꯫ ꯃꯇꯧ ꯑꯗꯨꯗ ꯃꯆꯥꯅꯨꯄꯤ ꯂꯩꯆꯤꯜ ꯉꯝꯕꯤꯗꯨ ꯆꯪꯂꯛꯇꯨꯅ ꯃꯃꯥꯒꯤ ꯃꯅꯥꯛꯇ ꯐꯝꯊꯗꯨꯅ ꯃꯃꯥꯕꯨ ꯌꯦꯡꯅ ꯍꯥꯏꯔꯛꯂꯝꯃꯤ, "ꯏꯃꯥ, ꯀꯩꯗꯧꯔꯒꯦ? ꯑꯗꯨꯛ ꯊꯋꯥꯏ ꯅꯨꯡꯉꯥꯏꯇꯅ ꯎꯔꯤꯕꯗꯤ? ꯃꯍꯥꯛꯄꯨ ꯂꯥꯛꯂꯔꯣꯏ ꯍꯥꯏꯔꯛꯄ꯭ꯔꯣ?" ꯑꯁꯤ ꯍꯥꯏꯔꯒ ꯂꯩꯆꯤꯜ ꯉꯝꯕꯤ ꯃꯃꯤꯠ ꯑꯗꯨꯅ ꯀꯣꯟꯊꯣꯡ ꯑꯗꯣꯝꯗ ꯌꯦꯡꯉꯤ꯫ ꯀꯦꯊꯕꯤꯅ, "ꯍꯣ, ꯃꯄꯥ ꯁꯥꯖꯧꯗꯣ ꯉꯔꯥꯡ ꯑꯍꯤꯡ ꯂꯩꯇ꯭ꯔꯦ ꯍꯥꯏ, ꯃꯍꯥꯛ ꯂꯥꯛꯂꯔꯣꯏ꯫" ꯂꯩꯆꯤꯜ ꯉꯝꯕꯤꯅ, "ꯀꯔꯤ ꯍꯥꯏꯕ ꯏꯃꯥ?" ꯇꯦꯊꯕꯤꯅ, "ꯉꯔꯥꯡ ꯑꯍꯤꯡ ꯇꯨꯝꯈꯤꯕꯗꯒꯤ ꯑꯗꯨꯃꯛ ꯍꯧꯒꯠꯇ꯭ꯔꯕ ꯑꯣꯏꯔ ꯃꯥꯜꯂꯦ꯫" ꯂꯩꯁꯦꯝꯉꯝꯕꯤꯅ, "ꯏꯃꯥ, ꯑꯗꯨꯗꯤ ꯅꯍꯥꯛ ꯉꯥꯏꯍꯥꯛꯇ ꯑꯣꯏꯔꯕꯁꯨ ꯆꯠꯄꯤꯔꯨꯆꯣ, ꯑꯁꯤꯕ ꯍꯪꯕ ꯆꯠꯄꯤꯔꯨꯆꯨꯋꯣ꯫" ꯀꯦꯊꯕꯤꯅ, "ꯍꯣꯏ ꯏꯃꯥ, ꯆꯠꯂꯨꯈꯤꯒꯦ꯫" ꯃꯃꯥ ꯃꯆꯥ ꯑꯅꯤꯗꯨ ꯇꯁꯦꯡꯅ ꯃꯊꯃꯣꯏ ꯑꯗꯨ ꯅꯨꯡꯉꯥꯏꯖꯗꯦ꯫ ꯇꯥꯕꯨ ꯃꯅꯨꯡ ꯑꯗꯨꯒꯤ ꯋꯥꯔꯤꯅꯤ꯫ ꯇꯥꯕꯨ ꯃꯅꯨꯡ ꯑꯗꯨꯗ ꯑꯀꯪꯕ ꯅꯥꯆꯣꯝ ꯑꯃꯈꯛ ꯆꯔꯩ ꯅꯝꯈꯥꯛꯂꯛꯇ ꯂꯣꯠ ꯀꯨꯝꯖꯥ ꯀꯌꯥ ꯀꯌꯥ ꯀꯦꯀꯨ ꯂꯣꯠꯇꯨꯅ ꯂꯥꯛꯈꯤ꯫ ꯑꯗꯨꯉꯩ ꯀꯗꯝ ꯅꯨꯅ ꯂꯩꯔꯤꯉꯩ ꯇꯥꯕꯨ ꯑꯗꯨꯕꯨ ꯁꯤꯖꯤꯟꯅꯔꯝꯗꯦ꯫ ꯁꯨꯞꯅꯇꯪꯒꯤ ꯆꯔꯩ ꯐꯤ ꯈꯔꯇꯃꯛ ꯍꯥꯞꯇꯨꯅ ꯊꯝꯂꯛꯈꯤ꯫ ꯇꯥꯕꯨ ꯑꯗꯨ ꯂꯩꯔꯛꯄ ꯆꯍꯤ ꯌꯥꯝꯂꯤ꯫ ꯀꯗꯝꯅꯨꯒꯤ ꯃꯃꯥ ꯀ꯭ꯋꯥꯛꯂꯩ, ꯀ꯭ꯋꯥꯛꯂꯩꯒꯤ ꯃꯃꯥ ꯃꯄꯥ ꯍꯥꯛꯇꯛꯇꯒꯤ ꯍꯧꯅ ꯂꯩꯔꯛꯂꯤ꯫ ꯃꯗꯨꯒꯤ ꯂꯤꯛꯂꯨ ꯍꯧꯖꯤꯛꯇꯤ ꯃꯌꯦꯛ ꯁꯦꯡꯂꯛꯇ꯭ꯔꯤ꯫ ꯍꯧꯖꯤꯛꯅ ꯇꯥꯕꯨ ꯑꯗꯨ ꯂꯩꯁꯅꯥꯒꯤ ꯏꯃꯨꯡꯗ ꯃꯃꯥ ꯀꯗꯝꯅꯨꯒꯤ ꯀꯥ ꯑꯗꯨꯗ ꯆꯦꯛꯁꯤꯟꯅ ꯇꯥꯕꯨ ꯑꯗꯨ ꯊꯝꯃꯤ꯫ ꯇꯥꯕꯨ ꯑꯗꯨ ꯂꯩꯁꯅꯥ ꯇꯣꯏꯅ ꯍꯥꯡꯗꯣꯛꯂꯨꯗꯦ꯫ ꯃꯗꯨꯅ ꯃꯔꯝ ꯑꯣꯏꯔꯒ ꯃꯗꯨꯗ ꯀꯔꯤ ꯑꯍꯦꯟꯕ ꯄꯣꯠꯂꯝ ꯌꯥꯎꯔꯤꯕ ꯍꯥꯏꯕꯁꯨ ꯊꯣꯏꯗꯣꯛꯅ ꯈꯪꯂꯨꯗ꯭ꯔꯤ꯫ ꯏꯆꯤꯛꯊꯦꯜ ꯏꯆꯤꯛꯂꯣꯛ ꯃꯐꯝ ꯑꯁꯤ ꯑꯗꯨꯉꯩꯒꯤ ꯃꯇꯝꯗ ꯈꯥꯕꯤꯂꯣꯛ ꯍꯥꯏꯗꯨꯅ ꯂꯝꯂꯦꯟ ꯀꯣꯂꯣꯏꯅꯔꯝꯃꯤ꯫ ꯈꯨꯠꯀꯟ ꯄꯥꯡꯒꯜꯕꯁꯤꯡꯅ ꯈꯨꯠꯂꯤꯡꯗꯨꯅ ꯃꯇꯝ ꯑꯗꯨ ꯄꯥꯜꯂꯤ꯫ ꯃꯈꯣꯏꯒꯤ ꯅꯥꯏꯁꯤꯡꯗ ꯆꯟ ꯃꯈꯣꯏꯒꯤ ꯃꯈꯥ ꯊꯥꯗꯨꯅ ꯈꯣꯏꯔꯤꯕ ꯑꯃꯗꯤ ꯇꯥꯎꯔꯦꯡ ꯍꯟꯖꯕꯤ ꯃꯄꯨꯟꯁꯤ ꯑꯗꯨ ꯋꯥꯅ ꯂꯦꯜꯂꯛꯈꯤ꯫ ꯃꯈꯣꯏꯒꯤ ꯃꯥꯏꯊꯣꯡꯗ ꯅꯣꯡꯃꯇ ꯃꯃꯣꯟ ꯃꯤꯅꯣꯛ ꯅꯣꯛꯄ ꯍꯥꯏꯕꯗꯨ ꯇꯝꯂꯗ꯭ꯔꯕꯅꯤ꯫ ꯄꯨꯟꯁꯤꯒꯤ ꯅꯨꯡꯉꯥꯏꯕ ꯇꯥꯡꯀꯛ ꯍꯥꯏꯕꯗꯨ ꯀꯔꯤꯅꯣ ꯍꯥꯏꯕ ꯈꯪꯖꯗ꯭ꯔꯕ ꯃꯈꯣꯏꯅꯤ꯫ ꯑꯗꯨꯉꯩ ꯄꯥꯈꯪ ꯂꯩꯁꯥ ꯑꯣꯏꯔꯤꯉꯩꯗ ꯈꯣꯏꯔꯤꯕꯅ ꯃꯁꯥꯅ ꯑꯣꯏꯕꯤ ꯇꯥꯎꯔꯦꯡ ꯍꯟꯖꯕꯤꯗ ꯅꯨꯡꯁꯤ ꯈꯨꯗꯣꯜ ꯑꯣꯏꯅ ꯏꯍꯥꯟ ꯍꯥꯟꯅ ꯇꯝꯈꯤꯕ ꯈꯨꯗꯣꯜ ꯅꯨꯔꯥ ꯈꯨꯗꯣꯡꯂꯩ ꯑꯗꯣ ꯇꯥꯎꯔꯦꯡ ꯍꯟꯖꯕꯤꯅ ꯆꯦꯛꯁꯤꯟꯅ ꯄꯟꯊꯧꯒꯤ ꯇꯥꯕꯨ ꯃꯅꯨꯡꯗ ꯍꯥꯞꯆꯤꯟꯗꯨꯅ ꯊꯝꯈꯤ꯫ ꯃꯇꯝꯒꯤ ꯃꯇꯨꯡ ꯏꯟꯅ ꯅꯥꯆꯣꯝ ꯑꯗꯨ ꯀꯝꯂꯛꯈꯤ꯫ ꯑꯗꯨꯕꯨ ꯅꯥꯆꯣꯝ ꯑꯗꯨꯒꯤ ꯐꯖꯕ ꯃꯒꯨꯟ ꯑꯗꯨꯗꯤ ꯍꯟꯕ ꯂꯩꯈꯤꯗꯦ꯫ ꯃꯗꯨꯅ ꯃꯈꯣꯏ ꯑꯅꯤꯒꯤ ꯅꯨꯡꯁꯤ ꯁꯥꯔꯤ ꯋꯥꯁꯛ ꯄꯥꯟꯗꯣꯝꯅꯐꯝꯅꯤ꯫ ꯃꯗꯨꯕꯨ ꯂꯨꯅ ꯆꯦꯠꯅ ꯆꯦꯛꯁꯤꯟꯅ ꯊꯝꯖꯤꯟꯖꯩ꯫ ꯑꯃꯔꯣꯝꯗ ꯈꯨꯀꯟ ꯄꯥꯡꯒꯟꯕꯁꯤꯡꯒꯤ ꯃꯈꯣꯏꯒꯤ ꯑꯀꯟꯕ ꯍꯨꯀꯨꯝ ꯑꯃꯅ ꯅꯥꯏ ꯑꯣꯏꯕꯤ ꯀꯅꯥꯅ ꯄꯤꯕꯨꯛꯅꯨꯡꯗ ꯅꯥꯎꯄꯨ, ꯃꯥꯂꯦꯝꯗ ꯅꯋꯥ ꯄꯣꯛꯄ ꯀꯥꯡꯕ ꯌꯥꯗꯕꯁꯤꯡ, ꯃꯁꯤꯒꯤ ꯃꯥꯌꯣꯛꯇ ꯊꯧꯕꯨ ꯄꯥꯡꯂꯝꯂꯕ ꯊꯣꯛ ꯃꯆꯥꯗ ꯅꯠꯇꯅ ꯃꯃꯥ ꯃꯄꯥ ꯑꯅꯤꯕꯨ ꯉꯛꯁꯝ ꯇꯪꯗꯝꯗ ꯊꯧꯔꯤ ꯀꯣꯡꯒꯣꯏ ꯊꯨꯗꯨꯅ ꯍꯥꯠꯄꯁꯤ ꯇꯧꯔꯝꯃꯤ꯫ ꯍꯨꯀꯨꯝ ꯑꯁꯤꯒꯤ ꯃꯔꯨꯝꯗ ꯅꯥꯏ ꯀꯌꯥꯅ ꯋꯥꯅ ꯄꯨꯟꯁꯤ ꯂꯦꯜꯂꯤ꯫ ꯗꯟꯗꯤ ꯑꯁꯤ ꯐꯪꯈꯤꯕꯁꯨ ꯀꯌꯥ ꯀꯌꯥ ꯌꯥꯎꯈ꯭ꯔꯦ꯫ ꯑꯗꯨꯕꯨ ꯃꯤꯑꯣꯏꯕꯒꯤ ꯇꯥꯏꯕꯪꯅꯤ꯫ ꯈꯥꯕꯤ ꯏꯃꯨꯡ ꯁꯣꯔꯥ ꯑꯃꯗ ꯅꯨꯔꯥ ꯈꯨꯗꯣꯡ ꯋꯥꯁꯛꯂꯝ ꯃꯗꯨꯒꯤ ꯋꯥꯁꯛ ꯉꯥꯛꯅꯤꯡꯉꯥꯏ ꯅꯣꯡꯃꯩ ꯂꯩꯐꯝ ꯄꯤꯔꯣꯝꯅ ꯈꯣꯏꯆꯤ ꯏꯍꯨꯜ ꯃꯤꯇꯝꯍꯟꯈꯤ꯫ ꯃꯊꯪꯒꯤ ꯁꯣꯔꯥ ꯑꯃꯗꯅ ꯈꯣꯏꯔꯤꯕ ꯑꯃꯗꯤ ꯇꯥꯎꯔꯦꯡ ꯍꯟꯖꯕꯤ ꯄꯥꯏ ꯃꯄꯨꯛꯅꯤꯡ ꯑꯗꯨ ꯃꯤꯄꯥꯏꯖꯩ, ꯄꯥꯈꯠꯆꯩ꯫ ꯃꯇꯝꯒꯤ ꯂꯥꯡꯑꯣꯜꯅ ꯑꯁꯨꯝ ꯀꯟꯁꯤꯟ ꯊꯥꯕꯨꯡ ꯃꯁꯤꯡ ꯁꯨꯔꯛꯈꯤ꯫ ꯑꯅꯤꯗꯣ ꯄꯥꯈꯠꯅ ꯈꯝ ꯊꯦꯡꯈꯤ꯫ ꯃꯤ ꯃꯃꯥꯡꯗ ꯋꯥꯐꯝ ꯑꯗꯨ ꯂꯣꯠꯇꯨꯅ ꯑꯗꯨꯃꯛ ꯂꯥꯛꯈꯤ꯫ ꯈꯣꯏꯔꯤꯕꯅ ꯂꯣꯠꯅ ꯊꯨꯞꯅ ꯈꯥꯕꯤ ꯂꯣꯛꯀꯤ ꯂꯩꯃꯨꯕꯤ ꯑꯗꯨ ꯈꯣꯏꯔꯤ ꯃꯥꯕꯨ ꯇꯥꯟꯅꯖꯩ, ꯀꯔꯝ ꯇꯧꯁꯤꯒꯦ ꯈꯟꯅꯔꯤ꯫ ꯂꯩꯃꯨꯕꯤꯅ ꯍꯥꯏꯔꯛꯏ, "ꯁꯤꯉꯨ ꯃꯍꯥꯛꯀꯤ ꯁꯣꯔꯥꯅꯤ, ꯃꯤꯅꯝ ꯆꯩꯖꯤꯡ ꯊꯥꯡꯍꯩꯗꯦ, ꯇꯥꯏꯕꯪꯗ ꯃꯍꯥꯛꯀꯤ ꯆꯥꯛꯊꯥ ꯄꯤꯗꯕ ꯌꯥꯔꯣꯏꯗꯧꯔꯤ, ꯄꯨꯝꯅꯃꯛ ꯊꯦꯡꯅꯕ ꯇꯥꯔꯦꯗꯣ꯫ ꯇꯥꯏꯕꯪꯗ ꯌꯥꯀꯥꯏꯕ ꯁꯨꯡꯌꯥꯃꯛ ꯌꯥꯗ꯭ꯔꯦ" ꯍꯥꯏꯗꯨꯅ ꯄꯥꯎꯃꯤꯔꯤ꯫ ꯌꯥꯋꯥ ꯄꯥꯎꯃꯦꯟ ꯇꯥꯕꯗ ꯃꯁꯥꯗꯨ ꯇꯨꯕꯨ ꯆꯨꯡꯈꯤꯕ ꯈꯪꯍꯧꯗꯦ꯫ ꯈꯨꯕꯥꯛ ꯆꯪꯖꯧ ꯑꯀꯣꯏꯕꯗꯨꯅ ꯈꯣꯏꯕꯤ ꯈꯣꯏꯔꯦꯟꯊꯛ ꯂꯨꯇꯣꯟꯗ ꯅꯤꯡꯉꯝꯗꯕ ꯃꯪꯍꯥꯏꯗ ꯅꯤꯡꯊꯤꯕ ꯆꯤꯡꯂꯧꯗ ꯉꯥꯡꯂꯩꯅꯕ ꯁꯛꯎꯗ ꯏꯀꯥꯏ ꯅꯨꯡꯁꯤ ꯌꯥꯅꯔꯤ꯫ ꯇꯥꯏꯕꯪꯗ ꯀꯔꯤꯕꯨ ꯊꯣꯛꯂꯒꯗꯕ ꯈꯟꯕꯗ ꯃꯈꯣꯏ ꯋꯥꯔꯤ꯫ ꯑꯗꯨꯕꯨ ꯊꯣꯛꯂꯛꯄ ꯈꯨꯗꯤꯡꯃꯛ ꯁꯥꯃ ꯃꯥꯌꯣꯛꯅꯔꯁꯤ ꯋꯥꯇꯥꯅꯔꯤ꯫ ꯇꯥꯎꯔꯦꯡ ꯍꯟꯖꯕꯤ ꯃꯍꯥꯛꯁꯨ ꯉꯁꯤꯗꯤ ꯈꯨꯗꯥꯡ ꯄꯤꯐꯝ ꯅꯥꯏꯔꯤ꯫ ꯃꯤꯂꯨ ꯄꯤꯔꯥꯡ ꯏꯍꯧꯅ ꯈꯣꯏꯔꯤꯕ ꯇꯥꯎꯔꯦꯡ ꯍꯟꯖꯕꯤ ꯃꯈꯣꯏ ꯑꯅꯤꯗꯣ ꯃꯨꯟꯅ ꯌꯦꯡꯅꯖꯩ꯫ ꯂꯩꯃꯨꯕꯤꯅ, "ꯑꯋꯥ ꯆꯥꯛꯌꯣꯝ ꯃꯔꯛꯁꯤꯗ ꯀꯔꯤꯕꯨ ꯊꯣꯛꯂꯒꯕ ꯈꯪꯗ꯭ꯔꯤ꯫ ꯑꯗꯨꯕꯨ ꯆꯤꯡꯉꯨ ꯂꯩꯔꯤ, ꯌꯦꯡꯕ ꯇꯥꯏ꯫" ꯁꯥꯐꯒꯗꯕ ꯊꯧꯔꯥꯡꯁꯤꯡ ꯑꯗꯨ ꯑꯃꯥꯏꯕꯤ ꯂꯩꯃꯨꯕꯤꯅ ꯁꯤꯜꯂꯤ꯫ ꯃꯗꯨꯒꯤ ꯃꯇꯨꯡꯗ ꯃꯍꯥꯛꯁꯨ ꯈꯣꯡꯗꯣꯏꯈ꯭ꯔꯦ꯫ ꯌꯥꯋꯥ ꯑꯗꯨ ꯃꯍꯥꯛꯅꯁꯨ ꯀꯅꯥꯗꯁꯨ ꯀꯥꯡꯊꯣꯛꯂꯨꯗꯦ꯫ ꯑꯍꯤꯡ ꯇꯥꯡꯂꯧ ꯑꯗꯨꯗ ꯑꯉꯥꯡ ꯅꯋꯥ ꯑꯗꯨ ꯇꯥꯏꯕꯪꯗ ꯐꯥꯎꯔꯤ꯫ ꯅꯋꯥ ꯑꯗꯨꯕꯨ ꯌꯦꯡ ꯈꯣꯏꯔꯤꯕꯅ ꯍꯥꯏꯔꯛꯏ, "ꯏꯁꯥꯅꯧ, ꯏꯃꯣꯝ ꯑꯁꯤ ꯑꯣꯟꯊꯣꯛꯅ ꯅꯨꯡꯁꯤꯈ꯭ꯔꯦꯗ꯫ ꯆꯦꯡꯂꯧ ꯁꯛꯅ ꯅꯤꯡꯊꯤꯖꯔꯤꯕ ꯃꯍꯥꯛꯅ ꯇꯥꯏꯕꯪ ꯑꯁꯤꯗ ꯐꯥꯎꯔꯛꯄꯁꯤꯅ ꯑꯩꯈꯣꯏꯗ ꯀꯔꯤ ꯄꯥꯎꯈꯣꯡꯕꯨ ꯆꯜꯂꯤꯕ ꯈꯪꯗ꯭ꯔꯦꯗ꯫" ꯇꯥꯎꯔꯦꯡ ꯍꯟꯖꯕꯤꯅ, "ꯋꯥꯒꯩ ꯍꯤꯌꯥꯏ ꯑꯁꯤꯗ ꯑꯁꯨꯝꯐꯝ ꯋꯥꯈꯜ ꯑꯩꯅ ꯂꯤꯁꯤꯡꯕꯗꯤ ꯀꯨꯏꯊꯕ ꯄꯟꯊꯕ ꯍꯥꯏꯕꯗꯨ ꯃꯌꯥꯗ꯭ꯔꯤ꯫ ꯃꯐꯝ ꯑꯁꯤꯗ ꯑꯗꯨꯃꯛ ꯂꯩꯊꯕꯒꯤ ꯄꯨꯡꯒꯣꯏꯗꯨ ꯅꯠꯇ꯭ꯔꯤ꯫ ꯊꯨꯅ ꯌꯥꯡꯅ ꯃꯐꯝ ꯑꯁꯤꯕꯨ ꯊꯥꯗꯣꯛ ꯏꯃꯥ ꯂꯩꯃꯨꯕꯤꯒꯤ ꯋꯥꯐꯝ ꯇꯨꯡꯏꯟꯅ ꯀꯗꯥꯏꯗꯅꯣ ꯆꯠꯈ꯭ꯔꯁꯤ꯫" ꯈꯣꯏꯔꯤꯕꯅ, "ꯅꯪꯕꯨ ꯉꯥꯎꯔꯕ꯭ꯔꯣ? ꯃꯇꯝ ꯑꯁꯤ ꯑꯍꯤꯡꯒꯤ ꯌꯨꯊꯛꯅꯤ꯫ ꯅꯪꯕꯨ ꯈꯪꯗ꯭ꯔꯕ꯭ꯔꯥ?" ꯇꯟꯖꯥꯗꯨꯗ ꯑꯉꯥꯡ ꯅꯋꯥ ꯑꯗꯨ ꯃꯈꯣꯜ ꯊꯣꯛꯅ ꯀꯞꯂꯛꯂꯝꯃꯤ꯫ ꯃꯗꯨꯕꯨ ꯀꯅꯥꯒꯨꯝꯕ ꯃꯤ ꯄꯣꯡꯅ ꯇꯥꯈ꯭ꯔꯒꯅꯤ ꯈꯟꯗꯨꯅ ꯇꯥꯎꯔꯦꯡ ꯍꯟꯖꯕꯤꯅ ꯃꯤꯄꯥꯏꯖꯩ꯫ ꯀꯞꯂꯤꯕꯗꯨ ꯊꯦꯝꯖꯤꯟꯖꯩ ꯇꯥꯎꯔꯦꯡ ꯍꯟꯖꯕꯤꯅ꯫ "ꯎꯔꯕ꯭ꯔꯥ ꯅꯋꯥ ꯑꯁꯤꯅ ꯀꯞꯂꯤꯕꯁꯤ? ꯈꯣꯟꯖꯦꯜ ꯑꯁꯤꯅ ꯈꯣꯟꯊꯥꯡ ꯌꯩ꯫ ꯑꯁꯨꯝꯅ ꯂꯩꯈ꯭ꯔꯕꯗꯤ ꯁꯣꯏꯗꯅ ꯇꯥꯈꯤꯕ ꯈꯪꯈꯤꯕ ꯊꯣꯛꯂꯒꯅꯤ꯫ ꯃꯇꯝ ꯑꯁꯤ ꯑꯍꯤꯡ ꯑꯣꯏꯔꯕꯁꯨ ꯊꯦꯡꯊꯕ ꯌꯥꯗ꯭ꯔꯦ꯫ ꯏꯁꯥꯕꯤ, ꯏꯃꯧ ꯃꯍꯥꯛꯀꯤ ꯊꯋꯥꯏ ꯀꯟꯗꯕ ꯌꯥꯗꯦ꯫ ꯃꯐꯝ ꯑꯁꯤ ꯊꯥꯗꯣꯛꯇꯨꯅ ꯑꯩꯈꯣꯏ ꯊꯨꯅ ꯆꯠꯈ꯭ꯔꯁꯤ꯫" ꯈꯣꯏꯔꯤꯕꯅ, "ꯐꯔꯦ, ꯆꯤꯡꯉꯨ ꯃꯍꯥꯛꯀꯤ ꯅꯣꯡꯗꯝꯅꯤ, ꯃꯍꯥꯛꯀꯤ ꯅꯣꯡꯗꯝꯅ ꯀꯔꯝꯅ ꯅꯣꯡꯗꯝꯒꯦ ꯍꯥꯏꯕꯗꯨ ꯌꯦꯡꯕ ꯇꯥꯏ꯫ ꯆꯠꯁꯤ, ꯀꯗꯥꯏꯗꯅꯣ? ꯏꯃꯣꯝꯒꯤ ꯊꯋꯥꯏꯗꯨꯗꯤ ꯀꯟꯁꯤ꯫" ꯑꯅꯤ ꯑꯗꯣ ꯃꯆꯥ ꯄꯤꯁꯛ ꯑꯗꯨꯕꯨ ꯄꯨ ꯑꯍꯤꯡ ꯑꯗꯨꯗ ꯂꯣꯟꯅ ꯆꯦꯟꯊꯣꯔꯛꯂꯝꯃꯤ꯫ ꯈꯥꯕꯤꯂꯣꯛ ꯅꯥꯄꯣꯝ ꯑꯗꯨ ꯇꯝꯅ ꯆꯦꯜꯂꯛꯏ꯫ ꯃꯐꯝ ꯑꯗꯨꯗ ꯃꯐꯝ ꯆꯥꯕ ꯑꯃ ꯌꯦꯡꯗꯨꯅ ꯃꯩꯍꯥꯛ ꯋꯥꯏ ꯊꯨꯡꯉꯨꯔꯤ꯫ ꯑꯁꯣꯝꯗꯅ ꯀꯣꯔꯧ ꯅꯣꯡꯗꯣꯜ ꯑꯇꯤꯌꯥꯗ ꯃꯉꯥꯜ ꯃꯍꯥꯛꯁꯨ ꯌꯥꯈꯥꯏꯔꯛꯏ꯫ ꯑꯁꯨꯝ ꯑꯁꯨꯝ ꯃꯤꯍꯨꯜ ꯈꯣꯟꯖꯦꯜ ꯈꯣꯡꯊꯥꯡꯁꯨ ꯐꯣꯏꯅ ꯌꯥꯡꯅ ꯇꯣꯏꯈꯠꯂꯛꯏ꯫ ꯌꯨꯝꯊꯥꯡ ꯌꯩꯅ ꯑꯃꯗꯒꯤ ꯑꯅꯤꯗꯒꯤ ꯑꯁꯨꯝ ꯁꯟꯗꯣꯛꯈꯤ꯫ ꯅꯥꯀꯣꯡ ꯂꯤꯈꯨꯜ ꯑꯃꯗꯒꯤ ꯂꯤꯈꯨꯜ ꯃꯉꯥ ꯊꯣꯛꯈ꯭ꯔꯦ꯫ ꯄꯨꯡꯖꯥ ꯄꯨꯡꯒꯣꯏ ꯈꯔ ꯑꯗꯨꯗ ꯈꯪꯗ ꯎꯗꯕ ꯂꯩꯈꯤꯗ꯭ꯔꯦ꯫ ꯑꯉꯥꯝ ꯑꯊꯧꯁꯤꯡ ꯑꯗꯨꯁꯨ ꯈꯪꯂꯦ, ꯎꯔꯦ ꯇꯥꯔꯦ, ꯃꯅꯥꯏ ꯃꯁꯦꯜ ꯊꯥꯗꯣꯛꯇꯨꯅ ꯃꯈꯣꯏꯕꯨ ꯊꯤꯅꯕ ꯊꯧꯔꯥꯡꯈ꯭ꯔꯦ꯫ ꯃꯈꯣꯏꯕꯨ ꯐꯪꯕ ꯃꯐꯝꯗ ꯊꯋꯥꯏ ꯂꯧꯕꯁꯤꯅ ꯃꯈꯣꯏꯒꯤ ꯌꯥꯊꯪ ꯑꯣꯏꯈ꯭ꯔꯦ꯫ ꯈꯥꯕꯤꯂꯣꯛ ꯁꯤꯟꯗꯨꯝ ꯋꯥꯌꯦꯟꯕꯤꯁꯤꯡ ꯑꯗꯨ ꯅꯨꯡꯁꯤꯠꯀꯨꯝ ꯌꯥꯡꯅ ꯇꯧꯔꯦꯡ ꯍꯟꯖꯕꯤ ꯁꯪꯒꯥꯏ ꯇꯝꯅ ꯈꯣꯡꯗꯣꯏꯔꯛꯏ꯫ ꯃꯈꯣꯜ ꯈꯣꯟꯖꯦꯜ ꯑꯗꯨ ꯊꯣꯛ ꯈꯣꯟꯊꯥꯡ ꯌꯩꯅ ꯍꯨꯝꯃꯛꯏ꯫ ꯑꯗꯨꯕꯨ ꯃꯋꯥ ꯃꯄꯥꯎ ꯑꯃꯠꯇ ꯇꯥꯕ ꯐꯪꯈꯤꯗꯦ꯫ ꯀꯣꯟꯅꯊꯪ ꯊꯣꯡꯖꯥꯎ ꯑꯗꯨ ꯅꯝꯈꯥꯏꯗꯨꯅ ꯌꯨꯝꯖꯥꯎ ꯅꯨꯡꯗ ꯆꯪꯏ꯫ ꯀꯣꯏꯊꯤ ꯊꯤ ꯁꯤꯟ ꯊꯨꯡꯅ ꯑꯗꯨꯕꯨ ꯂꯩꯔꯝꯗ꯭ꯔꯦ꯫ ꯊꯤꯕ ꯐꯪꯗ꯭ꯔꯦ, ꯈꯣꯡꯂꯝ ꯏꯔꯝ ꯇꯥꯛꯂꯝꯗ꯭ꯔꯦ꯫ ꯋꯥꯌꯦꯜ ꯆꯩꯕꯤ ꯌꯩꯗꯨꯅ ꯅꯣꯡꯃ ꯅꯣꯡ ꯃꯇꯝ ꯊꯥꯅꯈ꯭ꯔꯦ꯫ ꯈꯥꯕꯤꯂꯣꯛ ꯅꯥꯄꯣꯝ ꯆꯤꯡꯃꯥꯏꯗꯅꯤ ꯈꯣꯏꯔꯤꯕ ꯇꯥꯎꯔꯦꯡ ꯍꯟꯖꯕꯤ ꯃꯈꯣꯏ ꯑꯅꯤ ꯑꯗꯨ ꯂꯣꯠꯅ ꯊꯨꯞꯅ ꯂꯩꯔꯦꯗꯣ꯫ ꯇꯥꯏꯕꯪꯒꯤ ꯑꯋꯥꯕ ꯃꯔꯛ ꯑꯗꯨꯗ ꯆꯤꯡꯃꯥꯏ ꯑꯃꯗ ꯂꯣꯠ ꯂꯣꯠꯅ ꯂꯩꯔꯤ꯫ ꯊꯥꯕꯜ ꯐꯕ ꯇꯥꯡꯂꯧꯗ ꯄꯟꯊꯧ ꯂꯩꯃ ꯑꯅꯤꯗꯣ ꯃꯤꯠꯀ ꯃꯤꯠꯀ ꯃꯤꯠꯆꯥꯅ ꯅꯤꯡꯉꯝꯗꯅ ꯌꯦꯡꯖꯩ꯫ ꯑꯗꯨꯕꯨ ꯅꯣꯡꯃꯒꯤ ꯑꯍꯤꯡꯗ ꯃꯆꯥ ꯄꯤꯁꯛ ꯃꯃꯣꯝ ꯑꯗꯣ ꯃꯊꯥꯗ ꯆꯦꯠꯅ ꯀꯣꯟꯁꯤꯟ ꯍꯤꯛꯅ ꯍꯤꯛꯅ ꯀꯞꯆꯔꯤ꯫ ꯃꯃꯣꯝꯒꯤ ꯁꯦꯡꯂꯧꯕ ꯃꯃꯤꯠ ꯑꯗꯨꯅ ꯀꯨꯞꯇ ꯈꯔ ꯌꯦꯡꯖꯩ, ꯑꯗꯨꯒ ꯌꯥꯋꯥ ꯀꯥꯡꯂꯛꯂꯝꯃꯤ ꯈꯣꯏꯔꯤꯕꯅ꯫ "ꯅꯨꯡꯁꯤꯗ ꯏꯃꯣ, ꯅꯍꯥꯛꯄꯨ ꯊꯥꯗꯣꯛ ꯑꯩꯈꯣꯏ ꯃꯐꯝ ꯀꯩꯗꯁꯨ ꯆꯠꯅꯤꯡꯗꯤꯌꯦ꯫" ꯇꯥꯎꯔꯦꯡ ꯍꯟꯖꯕꯤꯅ, "ꯏꯁꯥꯕꯤ, ꯅꯤꯁꯥꯕꯤ ꯅꯨꯡꯁꯤꯕ, ꯏꯃꯣ ꯃꯍꯥꯛꯀꯤ ꯀꯣꯂꯣꯏ ꯃꯤꯡꯂꯦꯟ ꯋꯥꯏꯊꯣꯟꯅꯗ꯭ꯔꯤ, ꯅꯤꯡꯊꯤꯕ ꯃꯤꯡꯂꯦꯟ ꯈꯟꯗꯨꯅ ꯑꯃꯨꯛꯇꯪꯗꯤ ꯃꯤꯡꯈꯩꯅꯕꯤꯌꯨꯗꯣ꯫" ꯈꯣꯏꯔꯤꯕꯅ, "ꯄꯟꯊꯧꯅ ꯏꯃꯣꯝꯒꯤ ꯀꯣꯂꯣꯏ ꯃꯤꯡꯂꯦꯟ ꯅꯤꯡꯊꯤꯕ ꯊꯣꯟꯒꯅꯤ꯫ ꯃꯁꯦꯛ ꯂꯩꯕꯤ ꯇꯥꯡꯖꯕꯤ, ꯊꯋꯥꯡꯐꯝ ꯁꯥꯒꯩ ꯌꯥꯊꯣꯛꯄꯤ, ꯏꯃꯣꯝ ꯃꯍꯥꯛꯀꯤ ꯈꯦꯂꯥꯎꯅ ꯃꯥꯡꯍꯩꯗꯕ ꯃꯪꯂꯥꯟꯁꯤꯗ ꯑꯆꯨꯝꯕ ꯃꯍꯥꯛꯄꯨ ꯋꯥꯁꯛꯅ ꯂꯤꯛꯂꯝ ꯂꯤꯈꯨꯜ ꯑꯣꯏꯕꯈꯩ ꯅꯥꯃꯨ ꯄꯣꯡ ꯀꯌꯥꯗ ꯑꯁꯦꯡꯕ ꯃꯤꯈꯩ ꯄꯤꯅꯕ ꯉꯝꯕ ꯑꯣꯏꯌꯨꯗꯣ꯫ ꯊꯋꯥꯡꯖꯝ ꯁꯥꯒꯩꯒꯤ ꯑꯊꯣꯏꯕ ꯃꯒꯨꯟꯅꯤ꯫ ꯍꯟꯖꯕ ꯀꯌꯥ ꯈꯨꯗꯤꯡꯗ ꯅꯪꯒꯤ ꯃꯤꯇꯧ ꯂꯥꯡꯅ ꯐꯝꯃꯤ꯫ ꯏꯃꯣꯝꯒꯤ ꯃꯤꯡꯂꯦꯟꯕꯨ ꯑꯩꯅ, ꯅꯄꯥ ꯑꯩꯅ ꯊꯋꯥꯡ ꯂꯩꯃ ꯌꯥꯡꯕꯤꯒꯦꯗꯧ꯫ ꯏꯃꯣꯝ, ꯏꯃꯣꯝ ꯊꯋꯥꯡ ꯂꯩꯃ꯫" ꯃꯄꯥꯒꯤ ꯃꯤꯡꯊꯣꯟꯅꯕ ꯃꯤꯡꯂꯦꯟ ꯑꯗꯨ ꯇꯥꯎꯔꯦꯡ ꯍꯟꯖꯕꯤꯁꯨ ꯍꯔꯥꯎꯅ ꯌꯥꯏ, ꯀꯧꯖꯩ꯫ ꯑꯗꯨꯒꯤ ꯁꯣꯔꯥ ꯇꯥꯡꯂꯧ ꯑꯗꯨꯗꯤ ꯑꯗꯨꯃꯛ ꯈꯣꯝꯂꯦꯟ ꯌꯥꯇꯥꯅꯈ꯭ꯔꯦ꯫ ꯄꯥꯎꯒꯤ ꯂꯤꯈꯨꯜ ꯐꯪꯂꯗꯨꯅ ꯈꯨꯟꯖꯥ ꯄꯨꯝꯕꯗꯨ ꯈꯥꯕꯤꯂꯣꯛ ꯅꯥꯄꯣꯡꯒꯤ ꯆꯤꯡꯃꯥꯏ ꯑꯗꯨ ꯇꯝꯅ ꯂꯥꯛꯏ꯫ ꯈꯣꯏꯔꯤꯕ ꯑꯃꯗꯤ ꯇꯥꯎꯔꯦꯡ ꯍꯟꯖꯕꯤꯅ ꯌꯥꯇꯥꯗꯨꯅ ꯂꯩꯔꯤꯕꯗꯨ ꯃꯈꯣꯏ ꯂꯣꯏꯅꯃꯛ ꯎꯔꯤ꯫ ꯑꯌꯨꯛꯀꯤ ꯃꯉꯥꯜꯅ ꯌꯩꯕꯗ ꯇꯥꯏꯕꯪ ꯋꯥꯈꯜ ꯇꯥꯔꯛꯏ꯫ ꯈꯣꯏꯔꯤꯕ ꯑꯃꯗꯤ ꯇꯥꯎꯔꯦꯡ ꯍꯟꯖꯕꯤ ꯑꯅꯤꯗꯣ ꯈꯨꯟꯖꯥ ꯃꯤꯄꯨꯝ ꯈꯨꯗꯤꯡ ꯑꯔꯤꯕ ꯃꯈꯩ ꯃꯈꯣꯏꯒꯤ ꯃꯃꯥꯡꯗ ꯂꯦꯞꯂꯝꯕꯗꯨꯗ ꯃꯈꯣꯏꯒꯤ ꯆꯦꯟꯐꯝ ꯂꯩꯇ꯭ꯔꯤ꯫ ꯑꯉꯝꯕꯒꯤ ꯌꯥꯊꯪ ꯇꯨꯡꯏꯟꯅ ꯁꯤꯡꯖꯥ ꯁꯤꯡꯈꯣꯛ ꯄꯥꯏꯗꯨꯅ ꯃꯤꯅꯨꯡꯁꯤ ꯂꯩꯇꯅ ꯈꯣꯏꯔꯤꯕ ꯑꯃꯗꯤ ꯇꯥꯎꯔꯦꯡ ꯍꯟꯖꯕꯤ ꯑꯅꯤꯕꯨ ꯍꯥꯠꯇꯣꯛꯄꯤꯔꯤ꯫ ꯑꯃꯨꯛꯀꯤ ꯇꯥꯏꯕꯪ ꯋꯥꯈꯜꯗ ꯃꯈꯣꯏ ꯑꯅꯤꯃꯛ ꯇꯥꯏꯕꯪ ꯂꯩꯀꯣꯜꯕꯨ ꯊꯥꯗꯣꯛꯇꯨꯅ ꯆꯠꯈ꯭ꯔꯤ꯫ ꯃꯈꯣꯏꯒꯤ ꯃꯊꯥꯗ ꯄꯤꯛꯂꯤꯕ ꯑꯉꯥꯡ ꯅꯋꯥ ꯑꯗꯨ ꯂꯩꯔꯤ꯫ ꯑꯉꯥꯡ ꯅꯥꯄꯤꯁꯛ ꯅꯋꯥ ꯑꯗꯨ ꯃꯤꯠꯂꯨꯗꯨ ꯄꯤꯔꯥꯡ ꯄꯨꯡꯊꯨꯝ ꯊꯨꯝꯃꯤ꯫ ꯇꯥꯕꯨ ꯃꯊꯛ ꯑꯗꯨꯗ ꯂꯩꯔꯤ꯫ ꯃꯍꯥꯛꯀꯤ ꯈꯦꯂꯥꯎ ꯑꯗꯨ ꯀꯌꯥꯗ ꯅꯤꯡꯉꯝꯖꯗ꯭ꯔꯤꯕ ꯇꯤꯜꯂꯝꯕ ꯃꯤꯌꯥꯝ ꯑꯗꯨ ꯃꯤꯠꯌꯦꯡꯐꯝ ꯑꯣꯏ ꯃꯉꯣꯟꯗ ꯉꯛꯅ ꯌꯦꯡꯖꯩ꯫ ꯄꯨꯝꯅꯃꯛꯅ ꯇꯤꯜꯂꯤꯕ ꯃꯤꯌꯥꯝ ꯑꯗꯨꯒꯤ ꯃꯔꯛꯇꯨꯗꯒꯤ ꯈꯣꯟꯖꯦꯜ ꯑꯃꯅ ꯈꯣꯟ ꯊꯥꯡꯉꯦꯅ ꯂꯥꯎꯔꯛꯂꯝꯃꯤ꯫ "ꯅꯋꯥꯁꯤꯁꯨ ꯍꯥꯏꯕ ꯏꯟꯗꯕ ꯏꯟꯗꯕꯤ ꯄꯂꯦꯝ ꯄꯟꯊꯧ ꯑꯅꯤꯒꯤ ꯇꯨꯡꯕꯨ ꯏꯟꯅꯍꯟꯈ꯭ꯔꯁꯤ, ꯃꯗꯨꯕꯨ ꯍꯥꯠꯇꯣꯛꯂꯁꯤ꯫" ꯈꯔ ꯑꯃꯅ ꯑꯃꯨꯛ ꯍꯥꯏꯔꯛꯂꯝꯃꯤ, "ꯍꯥꯏ, ꯃꯄꯣꯛ ꯂꯥꯡꯑꯣꯟ ꯈꯨꯗꯤꯡꯗ ꯑꯐꯕ ꯃꯃꯤꯕꯨ ꯇꯝꯂꯔꯣꯏꯅꯤ꯫ ꯅꯋꯥ ꯑꯁꯤꯗꯤ ꯀꯔꯤꯁꯨ ꯈꯪꯖꯗ꯭ꯔꯤꯕꯅꯤ꯫ ꯃꯗꯨꯕꯨ ꯀꯟꯁꯤ, ꯍꯥꯠꯀꯨꯝꯁꯤ, ꯃꯗꯨ ꯍꯧꯅꯗꯦ, ꯃꯍꯥꯛꯄꯨ ꯅꯥꯎꯌꯣꯛ ꯅꯥꯎꯀꯣꯟꯕꯤꯔꯁꯤ꯫" ꯄꯨꯡꯐꯝ ꯑꯗꯨ ꯇꯔꯥ ꯈꯣꯡꯂꯦꯡꯕꯨ ꯐꯥꯏꯕ ꯄꯨꯡꯐꯝ ꯑꯣꯏꯕ ꯊꯣꯛ ꯋꯥꯡꯂꯦꯟ ꯃꯇꯝ ꯑꯗꯨꯗ ꯇꯥꯕꯨ ꯊꯛꯇ ꯌꯥꯇꯥꯔꯤꯕ ꯄꯤꯔꯥꯡꯅ ꯆꯣꯠꯂꯕ ꯅꯋꯥ ꯑꯗꯨ ꯏꯃꯣꯝ ꯑꯗꯨ ꯊꯥꯖꯗꯕ ꯃꯑꯣꯡꯗ ꯀꯣꯟꯌꯥꯏ ꯃꯍꯥꯛꯀꯤ ꯁꯛꯇꯝ ꯂꯥꯡ ꯈꯥꯕꯤꯂꯣꯛ ꯅꯥꯄꯣꯝ ꯆꯤꯡꯃꯥꯏꯗ ꯄꯟꯊꯧ ꯄꯂꯦꯝ ꯑꯅꯤꯒꯤ ꯃꯥꯡꯕꯨ ꯊꯥ ꯇꯥꯏꯕꯪꯒꯤ ꯁꯛꯐꯝ ꯂꯧꯗꯨꯅ ꯆꯤꯉꯨ ꯂꯥꯏꯔꯦꯝꯕꯤ ꯃꯍꯥꯛꯇ ꯁꯥꯌꯣꯜꯂꯛꯈꯤ꯫ ꯇꯤꯜꯂꯝꯕ ꯃꯤꯌꯥꯝ ꯄꯨꯝꯅꯃꯛꯇꯨ ꯂꯣꯏꯅꯃꯛ ꯉꯛꯏ꯫ ꯄꯨꯝꯅꯃꯛꯅ ꯃꯉꯣꯟꯗ ꯃꯤꯠꯌꯦꯡ ꯂꯩ꯫ ꯈꯨꯕꯥꯛ ꯆꯪꯖꯧ 10 ꯂꯣꯟ ꯑꯗꯨꯅ ꯈꯨꯔꯨꯝꯖꯩ꯫ ꯂꯨꯔꯨꯛ ꯃꯥꯕꯨ ꯍꯥꯏꯊꯅ ꯑꯔꯥꯟ ꯑꯍꯣꯏꯁꯤꯡ ꯑꯗꯨ ꯉꯥꯛꯊꯣꯛꯄꯤꯅꯕ, ꯀꯟꯊꯣꯛꯄꯤꯅꯕ꯫ ꯑꯗꯨꯕꯨ ꯊꯋꯥꯡ ꯂꯩꯃ ꯃꯍꯥꯛꯀꯤ ꯊꯃꯣꯏꯅꯨꯡꯗ ꯃꯩꯆꯥꯛ ꯄꯤꯕꯗꯤ ꯂꯦꯞꯇꯦ꯫ ꯊꯃꯣꯏ ꯅꯨꯡꯂꯣꯟ ꯑꯗꯨꯗ ꯃꯗꯣꯝ ꯇꯔꯛ ꯇꯦꯡ ꯊꯥꯖꯩ꯫ ꯃꯈꯣꯜ ꯂꯩꯌꯦꯡ ꯑꯗꯨ ꯏꯐꯥꯏ ꯐꯥꯏ ꯄꯨꯝꯅꯃꯛꯄꯨ ꯇꯥꯅꯕ ꯈꯣꯟꯊꯥꯡ ꯌꯩꯔꯛꯂꯝꯃꯤ꯫ "ꯄꯥꯒꯤ ꯄꯔꯤ, ꯏꯒꯤ ꯏꯃꯣꯝ, ꯑꯗꯨꯛ ꯅꯨꯡꯍꯥꯏꯅꯕ ꯊꯃꯣꯏ꯫ ꯅꯥꯏ ꯑꯣꯏꯕꯤ ꯄꯟꯊꯧꯅ ꯀꯅꯥꯗꯁꯨ ꯂꯥꯜꯂꯝꯂꯣꯏ꯫ ꯅꯥꯏ ꯑꯣꯏꯕꯤ ꯄꯂꯦꯝꯅ ꯀꯅꯥꯗꯁꯨ ꯀꯥꯏꯔꯝꯂꯣꯏ꯫ ꯅꯈꯣꯏꯒꯤ ꯃꯇꯧ ꯑꯁꯤꯗꯤ ꯑꯗꯨꯛ ꯍꯛꯅ ꯀꯟꯃꯜꯂꯤ꯫ ꯄꯥꯏꯃ ꯑꯩꯅ ꯄꯦꯟꯖꯗꯦ꯫ ꯏꯃꯥꯡꯁꯤꯗ ꯎꯠꯈ꯭ꯔꯤꯕ ꯃꯇꯧ ꯑꯗꯨꯒꯤ ꯆꯩꯔꯥꯛ ꯑꯣꯏ ꯌꯨꯊꯛ ꯀꯌꯥ ꯃꯥꯂꯦꯝ ꯂꯩ ꯑꯁꯤ ꯇꯨꯝꯕ ꯑꯣꯏꯁꯅꯨ꯫ ꯑꯗꯨꯕꯨ ꯂꯤꯈꯨꯜ ꯃꯨꯠꯄ ꯊꯋꯥꯡꯖꯝ ꯄꯂꯦꯝ ꯄꯟꯊꯧ ꯑꯅꯤꯅ ꯋꯥꯖꯈꯤꯕ ꯃꯗꯨ ꯄꯨꯝꯕ ꯑꯩꯍꯥꯛꯅ ꯉꯥꯛꯀꯅꯤ꯫ ꯊꯋꯥꯡ ꯂꯩꯃ ꯀꯣꯂꯣꯏꯗꯨꯅ ꯊꯋꯥꯡꯖꯝ ꯃꯩ ꯉꯥꯛꯇꯨꯅ ꯃꯤꯂꯣꯟ ꯅꯥꯄꯣꯝ ꯁꯣꯛꯄꯈꯩ ꯂꯦꯡꯗꯅ ꯂꯩꯈꯤꯅꯤ꯫ ꯈꯥꯕꯤꯂꯣꯛ ꯆꯤꯡꯃꯥꯏ ꯅꯥꯄꯣꯝꯗ꯫" ꯄꯨꯝꯅꯃꯛ ꯑꯗꯨ ꯈꯨꯔꯨ ꯂꯩꯇꯥꯗꯨꯅ ꯈꯨꯔꯨꯝꯅꯩ ꯂꯩꯃꯨꯕꯤꯒꯤ ꯋꯥꯏꯀꯣꯛꯇ ꯏꯃꯥ ꯃꯍꯥꯛꯄꯨ꯫ ꯊꯋꯥꯡ ꯂꯩꯃ ꯑꯍꯤꯡ ꯇꯥꯡꯂꯧ ꯑꯗꯨꯗ ꯂꯥꯏꯕꯨꯡꯗ ꯇꯣꯞꯅ ꯂꯩꯕ ꯁꯪꯂꯦꯟ ꯑꯗꯨꯗꯅꯤ꯫ ꯃꯐꯝ ꯑꯗꯨꯗ ꯑꯃꯥꯏꯕ ꯑꯃꯥꯏꯕꯤꯁꯤꯡ ꯑꯗꯨ ꯇꯣꯉꯥꯟ ꯇꯣꯉꯥꯟꯅ ꯇꯨꯝꯅꯔꯤ꯫ ꯑꯃꯥꯏꯕꯤ ꯂꯩꯃꯍꯜ ꯑꯗꯨ ꯑꯍꯤꯡ ꯑꯗꯨꯗ ꯃꯤꯀꯞ ꯊꯣꯔꯛꯂꯤ꯫ ꯃꯍꯥꯛ ꯑꯗꯨ ꯃꯈꯣꯡ ꯍꯥꯝꯅꯤꯡꯕꯅ ꯌꯥꯗ꯭ꯔꯦ꯫ ꯃꯇꯝ ꯑꯗꯨ ꯑꯍꯤꯡꯒꯤ ꯌꯨꯊꯛꯇꯤ ꯍꯦꯜꯂꯤ꯫ ꯃꯃꯥꯏ ꯃꯃꯤꯠ ꯑꯗꯨ ꯂꯣꯏꯅꯃꯛ ꯁꯤꯡꯂꯤ꯫ ꯃꯍꯥꯛꯀ ꯇꯨꯝꯃꯤꯟꯅꯔꯤꯕꯁꯤꯡ ꯑꯗꯨꯗꯤ ꯑꯗꯨꯃꯛ ꯅꯤꯡꯉꯥꯏꯗꯨꯅ ꯇꯨꯝꯃꯤ꯫ ꯂꯩꯃꯍꯜꯅ, "ꯏꯆꯦ ꯑꯁꯤꯕꯨ ꯑꯩꯕꯨ ꯍꯧꯗꯣꯛꯂꯁꯤꯔꯅꯤ? ꯍꯧꯗꯣꯛꯂꯔꯣꯏꯒꯦꯗ꯫ ꯑꯗꯨꯃꯛ ꯅꯤꯡꯉꯥꯏꯗꯨꯅ ꯇꯨꯝꯖꯔꯁꯤꯅꯤ꯫ ꯅꯣꯡꯌꯥꯏ ꯆꯕꯨꯛꯁꯨ ꯍꯦꯟꯈ꯭ꯔꯦ, ꯀꯔꯤꯁꯨ ꯇꯧꯔꯣꯏ꯫ ꯏꯊꯟꯗ ꯑꯗꯨꯃꯛ ꯊꯣꯛꯂꯒꯦ, ꯄꯪꯂꯥꯞ ꯂꯥꯞꯄꯁꯨ ꯅꯠꯇꯕꯁꯤꯕꯨ꯫" ꯑꯁꯤꯒꯤ ꯋꯥꯈꯜ ꯈꯟꯗꯨꯅ ꯂꯩꯃꯍꯜ ꯑꯗꯨ ꯊꯣꯡꯒꯤ ꯅꯥꯇꯩ ꯀꯥꯡ ꯃꯈꯨꯠꯇ ꯃꯩꯔꯥ ꯑꯃꯒ ꯂꯣꯏꯅꯗꯨꯅ ꯃꯄꯥꯟ ꯂꯝꯗ ꯊꯣꯔꯛꯂꯝꯃꯤ꯫ ꯃꯃꯤꯠ ꯑꯗꯨꯅ ꯍꯥꯏꯐꯦꯠ ꯅꯣꯡꯗꯣꯜ ꯊꯛꯇ ꯌꯦꯡꯈꯠꯂꯤ꯫ ꯂꯩꯃꯍꯜꯅ, "ꯅꯣꯡꯗꯣꯜ ꯑꯁꯤ ꯇꯔꯪ ꯇꯔꯪ ꯂꯩ, ꯅꯣꯡꯒꯤ ꯃꯃꯤ ꯑꯃꯠꯇ ꯎꯗꯦ꯫ ꯀꯌꯥꯗꯤ ꯀꯨꯏꯔꯦ ꯅꯣꯡ ꯑꯁꯤꯅ ꯇꯥꯔꯛꯇ꯭ꯔꯤꯕꯁꯦ꯫ ꯃꯇꯝ ꯑꯁꯤ ꯏꯉꯥ ꯊꯥꯅꯤ꯫ ꯑꯗꯨꯉꯩ ꯃꯇꯝꯗꯗꯤ ꯏꯕꯨꯙꯧ ꯏꯕꯦꯟꯗꯧ ꯑꯅꯤꯒꯤ ꯍꯔꯥꯎ ꯁꯛꯆꯦꯠ ꯇꯝꯕ ꯃꯃꯥꯡꯗꯒꯤ ꯍꯧꯅ ꯅꯣꯡ ꯑꯁꯤ ꯑꯗꯨꯃꯛ ꯇꯥꯕꯅꯤ꯫ ꯍꯟꯗꯛ ꯀꯨꯝ ꯑꯁꯤꯗ ꯀꯔꯤꯕꯨ ꯇꯝꯂꯕꯅꯣ ꯈꯪꯗꯦ꯫" ꯂꯩꯃꯍꯜ ꯃꯈꯨꯠ ꯑꯗꯨꯗ ꯀꯣꯟ ꯑꯃ ꯄꯥꯏ꯫ ꯑꯃꯥꯡ ꯁꯪ ꯑꯗꯨꯒꯤ ꯃꯃꯥꯡꯗ ꯂꯩꯔꯤꯕ ꯄꯨꯈ꯭ꯔꯤ ꯑꯗꯣꯝꯗ ꯏꯁꯤꯡ ꯁꯣꯛꯀꯦ ꯍꯥꯏꯗꯨꯅ ꯂꯥꯛꯏ꯫ ꯄꯨꯈ꯭ꯔꯤ ꯑꯗꯨ ꯂꯥꯏꯒꯤ ꯄꯨꯈ꯭ꯔꯤꯅꯤ ꯍꯥꯏꯗꯨꯅ ꯊꯥꯖꯅꯩ꯫ ꯄꯨꯈ꯭ꯔꯤ ꯑꯗꯨꯗ ꯑꯃꯥꯡ ꯑꯁꯣꯏ ꯇꯧꯁꯤꯟꯅꯗꯦ꯫ ꯄꯨꯈ꯭ꯔꯤ ꯑꯗꯨꯒꯤ ꯏꯁꯤꯡ ꯑꯗꯨꯗꯤ ꯑꯗꯨꯃꯛ ꯁꯤꯖꯤꯟꯅꯩ꯫ ꯄꯨꯈ꯭ꯔꯤ ꯑꯗꯨꯒꯤ ꯏꯌꯥꯏ ꯃꯄꯥꯗ ꯄꯤꯛꯇꯛ ꯇꯧꯕ ꯋꯥꯒꯩ ꯍꯤ ꯑꯃꯒꯤ ꯃꯊꯛꯇ ꯑꯉꯥꯡ ꯅꯋꯥ ꯑꯃꯒ ꯂꯣꯏꯅꯗꯨꯅ ꯇꯥꯎꯗꯨꯅ ꯂꯩꯔꯤꯕꯗꯨ ꯂꯩꯃꯍꯜ ꯃꯃꯤꯠ ꯑꯗꯨꯅ ꯎꯔꯤ꯫ ꯃꯍꯥꯛꯀꯤ ꯋꯥꯈꯜ ꯑꯗꯨ ꯑꯉꯥꯡ ꯑꯗꯨꯗ ꯆꯤꯡꯁꯤꯟꯈ꯭ꯔꯦ꯫ ꯃꯇꯝ ꯇꯥꯡꯂꯧ ꯑꯗꯨꯗ ꯅꯥꯃꯤꯕ ꯅꯨꯡꯁꯤꯠ ꯑꯗꯨꯅ ꯀꯛꯉꯥꯎꯅꯔꯗꯨꯅ ꯁꯤꯜꯂꯛꯇꯨꯅ ꯂꯩꯃꯍꯜꯅ ꯄꯥꯏꯔꯤꯕ ꯃꯩꯔꯥ ꯑꯗꯨ ꯃꯨꯠꯈ꯭ꯔꯦ꯫ ꯃꯨꯠꯈ꯭ꯔꯤꯕ ꯃꯩꯔꯥ ꯑꯗꯨ ꯂꯩꯃꯍꯜ ꯈꯪꯂꯨꯗ꯭ꯔꯤ, ꯋꯥꯈꯜ ꯑꯣꯏꯔꯨꯗ꯭ꯔꯤ꯫ ꯏꯌꯥꯏꯗ ꯂꯩꯔꯤꯕ ꯑꯉꯥꯡ ꯑꯗꯨꯕꯨ ꯌꯦꯡꯅ ꯂꯩꯃꯍꯜꯅ ꯍꯥꯏꯔꯛꯂꯝꯃꯤ, "ꯅꯪꯕꯨ ꯀꯅꯥꯅꯣ? ꯏꯌꯥꯏꯗꯨꯗ ꯀꯔꯤꯅꯣ ꯅꯪꯅ ꯇꯧꯔꯤꯕꯗꯨꯕꯣ? ꯏꯁꯤꯡ ꯑꯗꯨꯗ ꯇꯥꯁꯤꯟꯗꯨꯅ ꯅꯊ꯭ꯋꯥꯏꯗꯨ ꯊꯥꯕ ꯇꯥꯔꯦ꯫" ꯏꯌꯥꯏꯗꯨꯗ ꯋꯥꯒꯩ ꯍꯤ ꯃꯥꯏꯊꯛꯇ ꯇꯥꯎꯗꯨꯅ ꯂꯩꯔꯤꯕ ꯑꯉꯥꯡ ꯑꯗꯨꯅ ꯈꯨꯝꯂꯛꯂꯝꯃꯤ, "ꯏꯃꯥ, ꯅꯆꯥꯒꯤ ꯂꯝꯕꯤ ꯂꯝꯃꯨꯛꯅꯔꯦ꯫ ꯏꯌꯥꯏꯁꯤꯗ ꯑꯩꯒꯤ ꯂꯝꯕꯤ ꯀꯛꯉꯥꯎꯅꯔꯦ꯫ ꯑꯩꯕꯨ ꯑꯃꯨꯛꯇ ꯀꯟꯕꯤꯌꯣ꯫" ꯂꯩꯃꯍꯜꯅ, "ꯅꯍꯥꯛꯅ ꯂꯩꯔꯤꯕꯗꯨ ꯏꯀꯣꯟ ꯑꯁꯤꯒꯤ ꯏꯌꯥꯏꯅꯤ, ꯃꯥꯏꯀꯩ ꯑꯁꯣꯝꯗꯕꯨ ꯂꯥꯛꯎ꯫" ꯑꯉꯥꯡ ꯑꯗꯨꯅ, "ꯋꯥꯒꯩ ꯍꯤ ꯑꯁꯤ ꯃꯁꯤ ꯂꯦꯡꯕ ꯆꯠꯇ꯭ꯔꯤ꯫ ꯊꯧꯗꯣꯡꯅꯨꯡꯕꯨ ꯃꯁꯤ ꯂꯦꯡꯉꯨ ꯍꯥꯏꯕ ꯌꯥꯗ꯭ꯔꯦ꯫ ꯏꯌꯥꯏ ꯑꯁꯤꯗ ꯂꯩꯕ ꯀꯤꯌꯦ꯫ ꯑꯩꯕꯨ ꯑꯃꯨꯛꯇ ꯀꯟꯕꯤꯌꯣ꯫" ꯂꯩꯃꯍꯜ ꯆꯍꯤ ꯌꯥꯝꯖꯔꯕꯁꯨ ꯃꯍꯥꯛ ꯃꯁꯥꯃꯛ ꯂꯩꯁꯥꯕꯤ ꯑꯣꯏꯔꯤ꯫ ꯃꯃꯤꯠꯇ ꯃꯆꯥ ꯑꯃꯠꯇ ꯎꯗ꯭ꯔꯤ꯫ ꯆꯍꯤ ꯌꯥꯝꯂꯕ ꯃꯉꯣꯜꯗ ꯑꯉꯥꯡ ꯅꯋꯥ ꯑꯃꯅ ꯏꯃꯥ ꯍꯥꯏꯗꯨꯅ ꯅꯨꯡꯁꯤꯅ ꯀꯧꯔꯛꯄꯗꯨꯗ ꯃꯍꯥꯛꯀꯤ ꯊꯃꯣꯏꯗꯨ ꯄꯨꯡꯁꯨꯝ ꯁꯨꯝꯈ꯭ꯔꯦ꯫ ꯂꯩꯃꯍꯜꯅ, "ꯏꯃꯥ ꯂꯩꯔꯤꯁꯤꯗ, ꯃꯐꯝ ꯑꯗꯨꯗ ꯑꯗꯨꯃꯛ ꯂꯩꯌꯨ, ꯏꯃꯥ ꯅꯪꯕꯨ ꯂꯧꯕ ꯂꯥꯛꯀꯦ꯫" ꯑꯉꯥꯡ ꯐꯠꯇꯕ ꯑꯄꯣꯝ ꯑꯗꯨꯅ ꯂꯩꯃꯍꯜꯒꯤ ꯋꯥꯈꯜ ꯄꯨꯛꯅꯤꯡ ꯑꯗꯨ ꯈꯨꯗꯨꯝ ꯆꯟꯁꯤꯟꯈ꯭ꯔꯦ꯫ ꯑꯉꯥꯡ ꯑꯗꯨꯒꯤ ꯃꯌꯥꯏꯗ ꯃꯍꯥꯛ ꯊꯨꯔꯨꯔꯤ꯫ ꯂꯩꯃꯍꯜ ꯃꯈꯨꯠꯇ ꯄꯥꯏꯔꯝꯕ ꯃꯩꯔꯥ ꯑꯃꯗꯤ ꯄꯥꯇ꯭ꯔ ꯑꯗꯨ ꯂꯩꯃꯥꯏ ꯊꯛꯇ ꯊꯥꯗꯗꯨꯅ ꯏꯁꯤꯡ ꯏꯌꯥꯏ ꯇꯝꯅ ꯆꯠꯅꯕ ꯏꯀꯣꯜ ꯄꯨꯈ꯭ꯔꯤ ꯑꯗꯨ ꯇꯝꯅ ꯀꯨꯝꯊꯔꯛꯂꯝꯃꯤ꯫ ꯈꯔ ꯈꯖꯤꯛ ꯀꯨꯝꯊꯕꯒ ꯂꯩꯃꯍꯜ ꯏꯌꯥꯏ ꯑꯗꯨꯗ ꯏꯔꯥꯛꯅꯔꯤ꯫ ꯈꯨꯗꯛꯇꯨꯗ ꯂꯩꯃꯍꯜ ꯊꯋꯥꯏ ꯊꯥꯔꯤ꯫ ꯑꯁꯤꯕ ꯍꯛꯆꯥꯡ ꯑꯗꯨ ꯑꯗꯨꯃꯛ ꯏꯌꯥꯏ ꯊꯛꯇ ꯇꯥꯎꯈꯠꯂꯤ꯫ ꯇꯥꯎꯈꯠꯂꯛꯂꯤꯕ ꯍꯛꯆꯥꯡ ꯑꯗꯨꯕꯨ ꯌꯦꯡꯅ ꯐꯠꯇ꯭ꯔꯕ ꯑꯉꯥꯡ ꯑꯗꯨꯅ ꯍꯥꯏꯔꯛꯂꯝꯃꯤ, "ꯅꯪꯒꯤ ꯅꯔꯥꯜ ꯂꯩꯔꯝꯕ ꯂꯩꯔꯝꯗꯕ ꯃꯗꯨ ꯑꯩꯅ ꯈꯪꯗꯦ꯫ ꯑꯩꯗꯤ ꯃꯄꯨꯒꯤ ꯊꯧꯗꯥꯗꯨꯃꯛ ꯄꯥꯡꯕꯅꯤ꯫ ꯅꯪꯃ ꯆꯠꯈ꯭ꯔꯦ, ꯃꯊꯪꯒꯤꯁꯨ ꯃꯐꯝ ꯑꯁꯤꯗ ꯂꯦꯡꯗꯅ ꯑꯗꯨꯃꯛ ꯂꯩꯒꯦꯀꯣ꯫ ꯅꯈꯣꯏꯕꯨ ꯉꯥꯏꯔꯝꯒꯦ꯫" ꯃꯥꯂꯪꯕꯗꯨ ꯑꯃꯨꯛ ꯂꯤꯔꯤ ꯂꯤꯔꯤ ꯁꯤꯜꯂꯛꯏ꯫ ꯃꯥꯂꯪꯕꯗꯨꯒꯤ ꯇꯨꯡꯃꯩꯗ ꯂꯩꯃꯥꯏ ꯊꯛꯇ ꯇꯥꯗꯨꯅ ꯂꯩꯔꯤꯕ ꯃꯩꯅꯝ ꯑꯗꯨ ꯃꯊꯟꯅꯇ ꯍꯥꯟꯅꯒꯨꯝꯅ ꯃꯩ ꯊꯣꯛꯅ ꯆꯥꯛꯂꯛꯏ꯫ ꯃꯩꯔꯤ ꯑꯗꯨꯒꯤ ꯃꯅꯥꯛ ꯇꯝꯅ ꯐꯠꯇꯕ ꯑꯉꯥꯡ ꯑꯗꯨ ꯂꯥꯛꯏ꯫ ꯃꯈꯨꯠ ꯑꯗꯨꯅ ꯃꯩꯅꯝ ꯑꯗꯨꯕꯨ ꯄꯥꯏ, ꯑꯗꯨꯒ ꯃꯈꯥ ꯄꯥꯡꯅ ꯆꯨꯝꯗ꯭ꯔꯤꯡꯅ ꯆꯠꯈꯤ꯫ ꯃꯥꯏꯀꯩ ꯑꯗꯣꯝꯗꯅ ꯑꯃꯟꯕ ꯌꯨꯝꯖꯥꯎ ꯑꯃꯈꯛ ꯂꯩ꯫ ꯌꯨꯝꯖꯥꯎ ꯑꯗꯨ ꯀꯅꯥꯁꯨ ꯂꯩꯇꯦ꯫ ꯈꯨꯟꯇꯥꯛ ꯂꯥꯟꯁꯤꯕꯒꯨꯝꯅꯅꯤ꯫ ꯃꯗꯨꯒꯤ ꯌꯨꯝ ꯑꯗꯨ ꯇꯝꯅ ꯐꯠꯇꯕ ꯑꯉꯥꯡ ꯑꯗꯨ ꯂꯥꯛꯏ꯫ ꯃꯈꯨꯠꯇ ꯄꯥꯏꯔꯤꯕ ꯃꯩꯔꯤ ꯊꯣꯛꯄ ꯃꯩꯅꯝ ꯑꯗꯨ ꯌꯨꯝꯊꯛꯇ ꯂꯪꯁꯤꯜꯂꯤ꯫ ꯑꯗꯨꯒ ꯊꯨꯅ ꯌꯥꯡꯅ ꯆꯅꯤꯡ ꯂꯝꯄꯥꯛ ꯇꯝꯅ ꯅꯨꯡꯁꯤꯠꯀꯤ ꯃꯃꯥꯡ ꯊꯥꯅ ꯆꯠꯈ꯭ꯔꯦ꯫ ꯃꯩꯔꯤ ꯑꯗꯨꯅ ꯃꯩꯔꯤ ꯊꯣꯛꯅ ꯐꯨꯏꯅ ꯋꯥꯏꯅ ꯆꯥꯛꯂꯛꯏ꯫ ꯃꯈꯣꯜ ꯊꯣꯛꯅ ꯆꯥꯛꯂꯛꯏ꯫ ꯃꯇꯝ ꯑꯗꯨ ꯅꯣꯡꯉꯥꯟꯒꯗꯧꯔꯤ꯫ ꯃꯇꯝ ꯑꯗꯨ ꯃꯍꯧꯁꯥꯒꯨꯝ ꯑꯃꯥꯏꯕ ꯈꯝꯕꯒꯤ ꯍꯧꯒꯠꯄ ꯃꯇꯝ ꯑꯗꯨ ꯑꯣꯏꯔꯕꯅꯤ꯫ ꯃꯩꯔꯤ ꯑꯗꯨꯒꯤ ꯃꯈꯣꯜ ꯑꯗꯨ ꯈꯝꯕ ꯐꯃꯨꯡ ꯑꯗꯨꯗ ꯍꯤꯞꯅ ꯃꯅꯥꯀꯣꯡ ꯑꯗꯨꯗ ꯇꯥꯔꯛꯂꯤ꯫ ꯃꯁꯥꯗꯨꯗ ꯆꯤꯡꯅꯕ ꯄꯣꯛ ꯐꯃꯨꯡꯗꯨꯗꯒꯤ ꯍꯧꯒꯠ ꯊꯣꯡ ꯑꯗꯨ ꯍꯥꯡꯗꯣꯛꯀꯦ ꯇꯧꯏ꯫ ꯑꯗꯨꯕꯨ ꯊꯣꯡ ꯑꯗꯨꯗꯤ ꯂꯣꯟꯁꯤꯟꯗꯕꯤ ꯆꯨꯝꯅꯇꯪꯒꯤ ꯉꯥꯁꯤꯟꯗꯨꯅ ꯂꯩꯔꯝꯃꯤ꯫ ꯃꯗꯨꯕꯨ ꯎꯕꯗ ꯈꯝꯕ ꯋꯥꯈꯜꯗ ꯈꯜꯂꯤ, "ꯑꯩꯕꯨ ꯉꯔꯥꯡ ꯅꯨꯃꯤꯗꯥꯡ ꯊꯣꯡꯒꯤ ꯅꯥꯇꯩ ꯑꯁꯤꯕꯨ ꯊꯥꯔꯝꯗ꯭ꯔꯕꯔꯅꯤ? ꯑꯩꯅꯅꯤꯗ ꯊꯥꯔꯝꯕꯗꯣ꯫ ꯀꯔꯝꯅꯕꯨ ꯍꯥꯡꯗꯣꯛꯂꯤꯕ ꯑꯣꯏꯔꯕꯅꯣ? ꯅꯠꯇ꯭ꯔꯒꯅ ꯃꯄꯥꯜꯗ ꯊꯣꯛꯈꯤꯕ ꯌꯥꯎꯕ ꯖꯥꯠꯂꯥ?" ꯋꯥꯈꯜ ꯑꯁꯤ ꯈꯟꯗꯨꯅ ꯈꯝꯕ ꯊꯣꯡ ꯑꯗꯨ ꯍꯥꯡꯗꯣꯛ ꯃꯄꯥꯜꯗ ꯊꯣꯛꯂꯛꯏ꯫ ꯃꯃꯤꯠꯇꯨꯅ ꯎꯔꯤ, ꯑꯋꯥꯡ ꯊꯪꯕꯗꯨꯗ ꯌꯨꯝꯖꯥꯎ ꯑꯃ ꯃꯩꯔꯤ ꯊꯣꯛꯅ ꯄꯨꯝꯅ ꯆꯥꯛꯂꯤꯕꯗꯨ꯫ ꯈꯝꯕ ꯈꯣꯟꯖꯦꯜ ꯑꯗꯨ ꯊꯣꯛꯅ, "ꯃꯩ ꯆꯥꯛꯂꯦ, ꯃꯩ ꯆꯥꯛꯂꯦ" ꯍꯥꯏꯅ ꯂꯥꯎꯏ꯫ ꯑꯗꯨꯒ ꯃꯩ ꯆꯥꯛꯂꯤꯕ ꯃꯐꯝ ꯑꯗꯨ ꯇꯝꯅ ꯆꯦꯜꯂꯤ꯫ ꯃꯍꯥꯛꯅ ꯃꯐꯝ ꯑꯗꯨ ꯌꯧꯕꯗ ꯃꯤꯑꯣꯏ ꯈꯔ ꯑꯃꯁꯨ ꯈꯣꯡꯂꯩ ꯊꯨꯅ ꯂꯥꯛꯅꯔꯤ꯫ ꯃꯌꯥꯝ ꯑꯗꯨ ꯏꯔꯥꯡ ꯂꯥꯡꯏ꯫ ꯃꯅꯥꯛꯇ ꯂꯩꯕ ꯄꯨꯈ꯭ꯔꯤꯗꯨꯗꯒꯤ ꯏꯁꯤꯡ ꯁꯣꯛꯇꯨꯅ ꯆꯥꯛꯂꯤꯕ ꯌꯨꯝ ꯑꯗꯨꯗ ꯆꯥꯏꯁꯤꯟꯗꯨꯅ ꯃꯩꯔꯤ ꯑꯗꯨ ꯃꯨꯠꯊꯠꯅꯕ ꯍꯣꯠꯅꯩ꯫ ꯃꯐꯝ ꯑꯗꯨ ꯃꯤꯌꯥꯝ ꯄꯨꯜꯂꯤ꯫ ꯃꯈꯣꯏ ꯃꯤꯌꯥꯝ ꯆꯪꯗꯨꯅ ꯆꯥꯛꯂꯤꯕ ꯃꯩ ꯑꯗꯨ ꯃꯨꯠꯊꯠꯅꯕ ꯍꯣꯠꯅꯕꯗ ꯉꯝꯗ꯭ꯔꯤ꯫ ꯑꯃꯟꯕ ꯌꯨꯝꯖꯥꯎ ꯑꯗꯨ ꯃꯩꯔꯤ ꯑꯗꯨꯅ ꯇꯨꯝꯅ ꯆꯥꯛꯊꯦꯛꯄ ꯂꯣꯏꯗꯨꯅ ꯃꯩꯔꯤ ꯑꯗꯨ ꯄꯤꯛꯊꯔꯛꯂꯝꯃꯤ꯫ ꯃꯇꯝ ꯑꯗꯨ ꯃꯄꯨꯡ ꯐꯥꯅ ꯅꯣꯡꯉꯥꯜꯂꯤ꯫ ꯇꯥꯟꯖꯥꯗꯨꯗ ꯑꯃꯥꯏꯕꯤ ꯁꯈꯤꯊꯣꯟ ꯑꯗꯨ ꯆꯦꯜꯂꯛꯇꯨꯅ ꯈꯝꯕꯕꯨ ꯌꯦꯡꯅ ꯄꯥꯎ ꯇꯝꯂꯤ꯫ ꯁꯈꯤꯊꯣꯟ, "ꯑꯣꯖꯥ, ꯃꯃꯥꯡꯒꯤ ꯄꯨꯈ꯭ꯔꯤ ꯑꯗꯨꯗ ꯑꯃꯥꯏꯕꯤ ꯂꯩꯃꯈꯜꯗꯨ ꯇꯥꯗꯨꯅ ꯊꯋꯥꯏ ꯊꯥꯍꯧꯔꯦ꯫ ꯑꯃꯨꯛꯇ ꯆꯠꯁꯤ ꯂꯥꯛꯑꯣ꯫" ꯈꯝꯕꯅ, "ꯍꯥ? ꯀꯔꯤ ꯍꯥꯏꯕ?" ꯁꯈꯤꯊꯣꯟ ꯑꯗꯨ ꯄꯥꯎ ꯑꯁꯤ ꯇꯝꯂꯝꯗꯨꯅ ꯄꯨꯈ꯭ꯔꯤ ꯑꯗꯣꯝꯗ ꯑꯃꯨꯛ ꯆꯠꯈꯤ꯫ ꯈꯝꯕꯅ, "ꯀꯔꯤꯅꯣ ꯏꯃꯥ ꯅꯍꯥꯛꯀꯤ ꯅꯁꯥꯏꯀꯣꯜ ꯑꯁꯤꯗ ꯊꯣꯛꯂꯤꯕ ꯑꯣꯏꯔꯤꯕꯁꯤꯕꯣ? ꯑꯁꯣꯝꯗꯅ ꯌꯨꯝ ꯃꯩ ꯆꯥꯛꯄ, ꯑꯁꯣꯝꯗꯅ ꯏꯔꯥꯛꯅꯕ꯫" ꯈꯝꯕꯗꯨ ꯇꯧꯐꯝ ꯈꯪꯗꯦ꯫ ꯃꯅꯥꯛꯇ ꯂꯩꯔꯤꯕ ꯃꯤꯑꯣꯏ ꯈꯔꯗ ꯃꯍꯥꯛꯅ ꯄꯥꯎ ꯑꯗꯨ ꯇꯝꯃꯤ꯫ ꯑꯗꯨꯒ ꯃꯍꯥꯛꯁꯨ ꯄꯨꯈ꯭ꯔꯤ ꯑꯗꯨ ꯇꯝꯅ ꯂꯥꯛꯏ꯫ ꯏꯌꯥꯏꯊꯛꯇ ꯇꯥꯎꯗꯨꯅ ꯂꯩꯔꯤꯕ ꯂꯩꯃꯈꯜꯒꯤ ꯍꯛꯆꯥꯡ ꯑꯗꯨ ꯃꯍꯥꯛꯁꯨ ꯎꯏ꯫ ꯃꯊꯃꯣꯏꯗ ꯅꯨꯡꯉꯥꯏꯇꯕ ꯐꯥꯎꯏ꯫ ꯅꯍꯥꯛ ꯈꯔ ꯇꯧꯔꯒ ꯏꯀꯣꯟꯗꯨꯗꯒꯤ ꯑꯁꯤꯕ ꯍꯛꯆꯥꯡ ꯑꯗꯨ ꯂꯧꯈꯠꯂꯤ꯫ ꯇꯤꯜꯂꯤꯕ ꯃꯌꯥꯝ ꯑꯗꯨ ꯄꯨꯟꯅ ꯀꯞꯄꯤ꯫ ꯃꯌꯥꯝ ꯃꯔꯛ ꯑꯗꯨꯗ ꯑꯍꯜ ꯑꯣꯏꯔꯕ ꯃꯦꯔꯥ ꯑꯗꯨ ꯌꯥꯎꯏ꯫ ꯃꯦꯔꯥꯅ ꯈꯝꯕꯕꯨ ꯌꯦꯡꯅ ꯍꯥꯏꯔꯛꯂꯝꯃꯤ, "ꯏꯕꯨꯡꯉꯣ ꯄꯦꯅꯥ, ꯑꯣꯏꯔꯤꯕ ꯐꯤꯕꯝ ꯑꯁꯤꯕꯨ ꯀꯔꯤꯅꯣ? ꯑꯁꯤꯕꯁꯤꯒꯤ ꯂꯪꯂꯥꯅ ꯀꯔꯤ?" ꯈꯝꯕꯅ, "ꯃꯥꯃ, ꯑꯩꯈꯣꯏ ꯋꯥꯈꯜ ꯇꯥꯗꯦ꯫ ꯂꯪꯂꯥ ꯍꯥꯏꯕꯕꯨ ꯀꯔꯤꯁꯨ ꯂꯩꯇꯦ꯫ ꯃꯍꯥꯛꯅ ꯑꯍꯤꯡꯗ ꯃꯊꯟꯇ ꯃꯄꯥꯜꯗ ꯊꯣꯛꯄꯗ ꯊꯧꯗꯣꯛ ꯑꯁꯤ ꯊꯣꯛꯈꯤꯕ ꯁꯣꯏꯗꯅ ꯑꯣꯏꯔꯝꯒꯅꯤ꯫" ꯃꯦꯔꯥꯅ, "ꯑꯋꯥꯡ ꯊꯪꯕꯁꯤꯗꯅ ꯌꯨꯝ ꯃꯩ ꯆꯥꯛꯄ, ꯃꯐꯝ ꯑꯁꯤꯗꯅ ꯑꯁꯤꯕ꯫ ꯑꯅꯤ ꯑꯁꯤꯕꯨ ꯃꯔꯤꯕꯨ ꯂꯩꯅꯔꯝꯒꯗ꯭ꯔꯥ?" ꯈꯝꯕꯅ, "ꯍꯣꯏ, ꯁꯣꯏꯗꯅ ꯂꯩꯅꯒꯅꯤ ꯈꯜꯂꯤ꯫" ꯃꯦꯔꯥꯅ, "ꯃꯔꯝ ꯆꯔꯝ ꯑꯗꯨ ꯏꯕꯨꯡꯉꯣꯅ ꯐꯖꯅ ꯊꯤꯗꯣꯛꯄꯤꯌꯨ꯫ ꯑꯗꯨꯕꯨ ꯂꯨꯔꯤꯕꯗꯤ ꯑꯁꯤꯕ ꯍꯛꯆꯥꯡ ꯑꯁꯤꯗꯤ ꯀꯔꯝꯅ ꯇꯧꯕ?" ꯈꯝꯕꯅ, "ꯍꯛꯆꯥꯡ ꯑꯁꯤ ꯃꯌꯨꯝꯒꯤ ꯃꯤ ꯀꯧꯗꯨꯅ ꯄꯤꯊꯣꯛꯈꯤꯗꯕ ꯌꯥꯔꯣꯏ꯫ ꯂꯥꯏꯕꯨꯡ ꯑꯁꯤꯗ ꯐꯥꯎꯕ ꯑꯁꯤꯕ ꯌꯥꯎꯁꯤꯜꯂꯛꯄꯁꯤ ꯌꯥꯝꯅ ꯂꯨꯔꯤ꯫ ꯂꯥꯏꯒꯤ ꯊꯧꯔꯝꯗꯤ ꯀꯥꯏꯕ ꯌꯥꯗꯦ꯫ ꯉꯁꯤꯒ ꯅꯨꯃꯤꯠ ꯁꯤꯡꯕ 5ꯅꯤꯗꯤ ꯁꯨꯔꯤ꯫ ꯅꯨꯃꯤꯠ ꯈꯔꯅꯤ ꯑꯁꯤꯗ ꯑꯣꯏꯔꯤꯕ ꯐꯤꯕꯝ ꯑꯁꯤ ꯍꯥꯏꯐꯝ ꯈꯪꯗ꯭ꯔꯦꯗ, ꯃꯔꯤ ꯃꯈꯣꯡ ꯑꯃꯠꯇ ꯈꯪꯗ꯭ꯔꯤ꯫" ꯑꯃꯥꯏꯕꯤ ꯂꯩꯃꯈꯜꯒꯤ ꯃꯌꯨꯝꯗ ꯄꯥꯎ ꯊꯥꯗꯨꯅ ꯃꯤ ꯈꯔ ꯂꯥꯛꯏ꯫ ꯃꯈꯣꯏꯅ ꯑꯁꯤꯕ ꯍꯛꯆꯥꯡ ꯑꯗꯨ ꯄꯨꯗꯨꯅ ꯆꯠꯈ꯭ꯔꯤ꯫ ꯅꯨꯃꯤꯠ ꯑꯗꯨꯃꯗꯤ ꯑꯌꯨꯛꯀꯤ ꯌꯥꯀꯥꯏꯔꯣꯜ ꯑꯗꯨ ꯃꯄꯨꯡ ꯐꯥꯅ ꯁꯛꯇ꯭ꯔꯤ꯫ ꯆꯩꯖꯤꯡꯔꯣꯟ ꯑꯅꯤ ꯑꯍꯨꯝ ꯇꯃꯛ ꯈꯣꯡꯂꯒ ꯇꯣꯛꯏ꯫ ꯃꯌꯥꯝ ꯑꯗꯨ ꯃꯀꯣꯛꯇ ꯃꯈꯨꯠ ꯍꯥꯞꯄꯤ꯫ ꯊꯣꯛꯈ꯭ꯔꯤꯕ ꯊꯧꯗꯣꯛ ꯑꯗꯨꯒꯤ ꯄꯥꯎ ꯑꯗꯨ ꯑꯁꯨꯝ ꯁꯟꯗꯣꯛꯈꯤꯕꯅ ꯍꯧꯖꯤꯛꯇꯤ ꯇꯔꯥ ꯂꯩꯀꯥꯏ ꯈꯨꯗꯤꯡꯗ ꯄꯥꯎ ꯑꯗꯨ ꯇꯥꯗꯕ ꯂꯩꯇ꯭ꯔꯤ꯫ ꯂꯣꯏꯅꯃꯛ ꯈꯪꯅꯔꯤ꯫ ꯑꯌꯨꯛ ꯑꯗꯨꯗ ꯊꯣꯏꯅꯨ ꯑꯗꯨ ꯂꯩꯁꯅꯥꯒꯤ ꯃꯌꯨꯝ ꯇꯝꯅ ꯃꯊꯃꯣꯏ ꯑꯗꯨ ꯃꯤꯄꯥꯏꯅ ꯂꯥꯛꯏ꯫ ꯂꯩꯁꯅꯥꯕꯨ ꯇꯥꯅꯕ ꯀꯧꯏ ꯊꯣꯏꯅꯨꯅ꯫ "ꯂꯩꯁꯅꯥ, ꯂꯩꯁꯅꯥ, ꯅꯪꯕꯨ ꯇꯥꯕ꯭ꯔꯣ?" ꯂꯩꯁꯅꯥꯁꯨ ꯇꯥꯔꯗꯨꯅ ꯃꯄꯥꯜꯗ ꯊꯣꯛꯂꯛꯏ꯫ ꯊꯣꯏꯅꯨꯅ, "ꯅꯅꯝꯃꯗꯨ ꯑꯅꯥꯕ ꯍꯦꯟꯖꯜꯂꯤ, ꯑꯃꯨꯛꯇ ꯑꯩꯈꯣꯏꯗ ꯂꯥꯛꯎ, ꯊꯨꯔꯕꯅꯤꯀꯣ꯫" ꯂꯩꯁꯅꯥ ꯑꯗꯨ ꯃꯅꯦ ꯊꯣꯏꯅꯨꯒ ꯂꯣꯏꯅꯗꯨꯅ ꯂꯥꯛꯏ꯫ ꯑꯗꯨꯒ ꯃꯦꯝꯊꯣꯏꯒꯤ ꯀꯥꯗꯨꯗ ꯆꯪꯉꯛꯏ꯫ ꯊꯣꯏꯅꯨꯅ, "ꯅꯪ ꯉꯥꯏꯍꯥꯛꯇ ꯂꯩꯔꯝꯃꯨꯀꯣ, ꯃꯄꯥꯒ ꯃꯆꯥꯒ ꯃꯅꯤꯡꯗ ꯂꯩꯔꯤ, ꯑꯃꯨꯛꯇ ꯌꯦꯡꯈꯤꯒꯦ꯫ ꯀꯣꯛꯆꯥꯎꯕꯤ ꯀꯥꯔꯦ ꯑꯩ꯫ ꯑꯣꯏꯔꯤꯕ ꯃꯇꯧ ꯑꯁꯤ ꯀꯔꯤꯅꯣ ꯍꯥꯏꯕ ꯈꯪꯗ꯭ꯔꯦ꯫ ꯏꯆꯥꯁꯨ ꯏꯃꯧꯁꯨ꯫" ꯊꯣꯏꯅꯨ ꯑꯗꯨ ꯊꯣꯛꯈ꯭ꯔꯦ꯫ ꯂꯩꯁꯅꯥ ꯃꯅꯝꯃꯒꯤ ꯃꯅꯥꯛꯇ ꯂꯩ꯫ ꯃꯦꯝꯊꯣꯏ ꯃꯁꯥꯗꯨ ꯁꯣꯛꯆꯤꯟꯕ ꯍꯦꯜꯂꯤ꯫ ꯑꯁꯣꯝꯗ ꯋꯥꯏꯅꯨ ꯂꯩꯃꯅ ꯍꯤꯀꯥꯞ ꯂꯤꯀꯥꯞ ꯇꯧꯗꯨꯅ ꯃꯦꯝꯊꯣꯏꯒꯤ ꯄꯨꯛꯅꯤꯡꯗ ꯌꯥꯎꯔꯤꯕ ꯅꯋꯥ ꯑꯗꯨꯕꯨ ꯍꯥꯠꯇꯣꯛꯅꯕ ꯊꯣꯛꯁꯤꯜꯂꯤ꯫ ꯃꯗꯨ ꯄꯨꯝꯕꯗꯨ ꯃꯈꯣꯏꯗꯤ ꯀꯔꯤꯁꯨ ꯈꯪꯖꯗꯦ꯫ ꯃꯦꯝꯊꯣꯏ ꯃꯃꯤꯠ ꯑꯗꯨ ꯎꯏꯁꯟ, ꯃꯆꯤꯜ ꯑꯗꯨ ꯇꯞꯅ ꯀꯥꯊꯣꯛ, ꯂꯩꯁꯅꯥꯕꯨ ꯇꯥꯅꯕ ꯇꯞꯅ ꯍꯥꯏꯔꯛꯏ, "ꯑꯩꯍꯥꯛ ꯀꯨꯏꯅ ꯂꯩꯒꯅꯤ ꯍꯥꯏꯕ ꯊꯥꯖꯗ꯭ꯔꯤ꯫ ꯂꯥꯌꯦꯡꯂꯕꯁꯨ ꯐꯔꯔꯣꯏ꯫ ꯑꯗꯨꯕꯨ ꯄꯤꯛꯂꯤꯕ ꯊꯣꯏꯕ ꯑꯃꯗꯤ ꯄꯤꯕꯨꯛꯅꯨꯡꯗ ꯂꯩꯔꯤꯕ ꯑꯉꯥꯡ ꯑꯁꯤꯒꯤ ꯈꯜꯂꯒ ꯑꯩꯍꯥꯛ ꯆꯠꯄ ꯉꯝꯗ꯭ꯔꯦ꯫" ꯂꯩꯁꯅꯥꯅ, "ꯀꯔꯤ ꯌꯥꯋꯥꯅꯣ ꯍꯥꯏꯔꯤꯕꯗꯨꯕꯨ? ꯍꯥꯏꯍꯩꯗꯤꯌꯦ, ꯀꯩꯁꯨ ꯇꯧꯔꯣꯏ꯫" ꯃꯦꯝꯊꯣꯏꯅ, "ꯂꯩꯈꯤꯗ꯭ꯔꯕ ꯏꯕꯣꯛ ꯏꯄꯨꯅ ꯑꯩꯕꯨ ꯈꯨꯂꯥꯝ ꯈꯠꯇꯨꯅ ꯑꯗꯨꯃꯛ ꯂꯥꯛꯂꯣ ꯍꯥꯏꯗꯨꯅ ꯀꯧꯗꯨꯅ ꯂꯩꯔꯤ꯫ ꯑꯩꯍꯥꯛ ꯀꯨꯏꯅ ꯂꯩꯒꯗꯕ ꯃꯥꯟꯗ꯭ꯔꯦ꯫" ꯂꯩꯁꯅꯥꯅ ꯋꯥꯈꯜ ꯑꯗꯨ ꯍꯦꯟꯅ ꯈꯟꯖꯤꯜꯂ ꯃꯥꯜꯂꯤ꯫ "ꯊꯣꯏꯕꯒꯤ ꯀꯔꯤꯁꯨ ꯈꯟꯗ꯭ꯔꯕꯔꯣ? ꯇꯥ ꯊꯝꯕꯧꯁꯨ ꯍꯛꯆꯥꯡ ꯑꯁꯤ ꯉꯝꯗꯗꯨꯅ ꯅꯥꯗꯨꯅ ꯂꯩꯔꯤ꯫" ꯃꯦꯝꯊꯣꯏꯅ, "ꯂꯩꯁꯅꯥ, ꯑꯩꯅ ꯅꯉꯣꯟꯗ ꯋꯥꯐꯝ ꯑꯃꯈꯛ ꯁꯤꯟꯅꯔꯝꯒꯦ꯫ ꯑꯩꯅ ꯇꯥꯏꯕꯪ ꯑꯁꯤ ꯊꯥꯗꯣꯛꯇꯨꯅ ꯆꯠꯈ꯭ꯔꯕ ꯇꯨꯡ, ꯅꯕꯨꯡꯒꯤ ꯏꯆꯥ ꯊꯣꯏꯕꯒꯤ ꯃꯃꯥ ꯑꯃ ꯊꯤꯍꯜꯂꯛꯎꯀꯣ꯫ ꯅꯪꯅ ꯏꯆꯥꯕꯨ ꯃꯤꯌꯥꯝ ꯃꯃꯥꯡꯗ ꯄꯨ ꯄꯥꯡ ꯁꯨꯗꯕ ꯃꯆꯥ ꯍꯥꯏꯕꯗꯣ ꯑꯣꯏꯍꯜꯂꯛꯀꯅꯨꯀꯣ꯫" ꯂꯩꯁꯅꯥꯅ, "ꯑꯗꯨꯝꯅ ꯍꯥꯏꯕ ꯍꯧꯅꯗꯦ ꯏꯅꯝꯃ, ꯀꯔꯤꯁꯨ ꯇꯧꯔꯣꯏꯁꯤ꯫" ꯄꯨꯝꯅꯃꯛ ꯃꯤꯄꯥꯏꯅꯩ꯫ ꯈꯨꯜ ꯑꯗꯨꯒꯤ ꯑꯣꯏꯔꯤꯕ ꯊꯣꯛꯂꯤꯕ ꯊꯧꯗꯣꯛꯁꯤꯡ ꯑꯗꯨꯒ ꯌꯦꯡꯅꯔꯨꯔꯕꯗꯤ ꯊꯣꯏꯅꯨ ꯃꯕꯨꯛꯅꯤꯡ ꯑꯗꯨ ꯂꯩꯇꯥꯅ ꯂꯩꯕ ꯉꯝꯗ꯭ꯔꯤ꯫ ꯍꯔꯥꯎꯕꯨꯡꯗꯅꯤ, ꯍꯥꯟꯅꯒꯨꯝꯅ ꯍꯔꯥꯎꯕꯗꯨꯗꯤ ꯑꯣꯏꯗ꯭ꯔꯤ꯫ ꯂꯥꯏꯒꯤꯅꯤ ꯍꯥꯏꯗꯨꯅ ꯊꯥꯈꯤꯕ ꯅꯨꯃꯤꯠ ꯆꯩꯁꯤꯡ ꯑꯗꯨ ꯐꯥꯎꯕ ꯁꯨꯗ꯭ꯔꯤ ꯐꯥꯎꯕ ꯂꯥꯏꯒꯤ ꯇꯧꯗꯕ ꯌꯥꯗꯕ ꯑꯗꯨꯇꯪ ꯇꯧꯔꯒ ꯇꯣꯛꯂꯁꯤ ꯍꯥꯏꯗꯨꯅ ꯊꯧꯔꯥꯡꯗꯨꯅ ꯂꯩꯔꯤ꯫ ꯁꯈꯤꯇꯣꯟꯅ, "ꯑꯣꯖꯥ, ꯑꯩꯅ ꯁꯨꯝ ꯆꯤꯡꯅꯖꯕꯗ ꯁꯪꯂꯦꯟ ꯑꯁꯤꯒꯤ ꯃꯅꯨꯡꯗ ꯀꯔꯤꯒꯨꯝꯕ ꯄꯣꯠꯁꯛ ꯑꯃ ꯂꯩꯔꯝꯒꯅꯤ ꯍꯥꯏꯕꯁꯤꯅꯤ꯫ ꯑꯣꯖꯥꯁꯨ ꯑꯃꯨꯛꯇ ꯌꯦꯡꯉꯨ꯫ ꯇꯁꯦꯡꯅ ꯆꯤꯉꯨ ꯂꯥꯏ ꯑꯁꯤ ꯃꯀꯣꯛ ꯉꯥꯎꯔꯤ꯫ ꯑꯣꯏꯔꯤꯕ ꯃꯇꯧ ꯑꯁꯤꯗ ꯇꯥꯏꯕꯪ ꯊꯧꯏꯟꯁꯤꯁꯨ ꯌꯥꯎꯔꯤ꯫ ꯑꯃꯗ ꯅꯠꯇꯦ ꯀꯌꯥꯅꯤ꯫ ꯐꯠꯇꯦꯗꯀꯣ ꯅꯈꯣꯏꯁꯤ, ꯅꯁꯥꯒꯤꯗ ꯑꯣꯏꯖꯕ ꯊꯤꯕ꯫" ꯈꯝꯕꯅ, "ꯆꯨꯝꯃꯤ, ꯀꯔꯤ ꯀꯔꯝ ꯇꯧꯕꯅꯣ ꯍꯥꯏꯕꯗꯨ ꯊꯤꯗꯣꯛꯄ ꯇꯥꯏ꯫" ꯁꯈꯤꯇꯣꯟꯅ, "ꯂꯩꯃꯍꯜꯅ ꯂꯩꯔꯤꯉꯩ ꯉꯔꯥꯡ ꯅꯍꯥꯟ ꯑꯗꯨꯗ ꯑꯩꯉꯣꯟꯗ ꯇꯣꯏꯅ ꯍꯥꯏꯔꯝꯕ ꯋꯥ ꯑꯃꯗꯤ ꯂꯩ꯫ ꯍꯟꯗꯛ ꯃꯔꯛ ꯃꯍꯥꯛꯀꯤ ꯃꯪꯂꯥꯟꯗ ꯇꯣꯏꯅ ꯐꯠꯇ꯭ꯔꯕ ꯑꯉꯥꯡ ꯑꯗꯨ ꯑꯄꯨꯡꯕꯗꯨ ꯂꯥꯛꯏ ꯍꯥꯏꯗꯨꯅ, ꯎꯏ ꯍꯥꯏꯗꯨꯅ ꯇꯣꯏꯅ ꯍꯥꯏꯔꯝꯃꯤ, ꯇꯣꯏꯅ ꯄꯜꯂꯝꯕꯅꯤ꯫ ꯋꯥꯐꯝ ꯑꯁꯤꯒ ꯃꯔꯤ ꯁꯣꯏꯗꯅ ꯂꯩꯅꯔꯝꯒꯅꯤ꯫" ꯈꯝꯕꯅ, "ꯅꯪꯁꯨ ꯆꯤꯉꯨ ꯂꯥꯏ ꯇꯥꯏꯅꯗꯨꯅ ꯌꯦꯡꯉꯨ, ꯑꯩꯁꯨ ꯌꯦꯡꯒꯦ꯫"